ꯃꯌꯥꯝꯕꯨ ꯄꯥꯟꯊꯣꯏ ꯃꯉꯥꯡꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯑꯃꯨꯛ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯆꯦꯡ ꯃꯩꯇꯩ꯫ ꯊꯥꯏꯅ ꯃꯇꯝ ꯑꯃꯒꯤ ꯋꯥꯔꯤꯅꯤ꯫ ꯈꯨꯜ ꯂꯩꯀꯥꯏ ꯑꯃꯗ ꯇꯣꯅꯥꯟꯕ ꯀꯧꯕ ꯅꯨꯄꯥ ꯑꯃ ꯂꯩꯔꯝꯃꯤ꯫ ꯇꯣꯅꯥꯟꯕ ꯍꯥꯏꯔꯤꯕ ꯄꯥꯈꯪ ꯑꯁꯤ ꯃꯁꯛ ꯃꯇꯧ ꯐꯖꯕ, ꯃꯁꯥ ꯌꯥꯝꯅ ꯅꯥꯟꯕ, ꯉꯥꯎꯁꯤꯟꯅꯗꯕ, ꯑꯍꯜ ꯂꯃꯟꯗ ꯊꯛꯁꯤ ꯈꯥꯁꯤ ꯀꯥꯏꯖꯗꯕ, ꯌꯥꯝꯅ ꯒ꯭ꯌꯥꯟ ꯇꯥꯕ ꯄꯥꯈꯪ ꯑꯃꯅꯤ꯫ ꯃꯥꯒꯤ ꯃꯈꯥꯗ ꯃꯅꯥꯎ ꯅꯤꯄꯥꯒ ꯃꯆꯟꯅꯨꯄꯤ ꯑꯃꯒꯁꯨ ꯂꯩꯔꯤ꯫ ꯇꯣꯅꯥꯟꯕ ꯉꯁꯤꯁꯨ ꯃꯁꯥ ꯅꯥꯟꯅ ꯃꯃꯥꯒ ꯀꯩꯊꯦꯜ ꯀꯥꯔꯛꯂꯤ꯫ "ꯏꯃꯥ, ꯀꯔꯤ ꯀꯔꯤꯅꯣ ꯂꯩꯗꯣꯏꯕꯣ?" "ꯏꯆꯥꯕꯨ ꯀꯔꯤ ꯉꯥ ꯆꯥꯅꯤꯡꯒꯦ? ꯏꯆꯥꯅ ꯆꯥꯅꯤꯡꯕꯗꯨꯅꯤ ꯏꯃꯥꯅ ꯂꯩꯗꯣꯏꯁꯦ꯫" "ꯑꯩꯗꯤ ꯏꯌꯥ ꯌꯥꯏ ꯏꯃꯥ, ꯏꯃꯥꯅ ꯆꯥꯅꯤꯡꯕꯗꯣ ꯂꯩꯌꯨ꯫ ꯏꯆꯟꯒ ꯑꯕꯨꯡꯉꯣꯒꯅꯁꯨ ꯄꯥꯝꯖꯕ ꯑꯣꯏꯅ ꯈꯜꯂꯨ꯫" "ꯏꯆꯥꯅ ꯃꯆꯟꯒ ꯃꯅꯥꯎꯒ ꯅꯨꯡꯁꯤꯕꯁꯤꯗꯤꯀꯣ꯫ ꯏꯃꯥꯒ ꯄꯥꯕꯒꯁꯨ ꯅꯨꯡꯁꯤꯔꯤꯁꯤꯗꯤ꯫" "ꯍꯣꯏꯅꯦ, ꯍꯣꯏꯅꯦ꯫ ꯃꯃꯥ ꯃꯆꯥꯁꯦ ꯌꯥꯝꯅ ꯅꯨꯡꯁꯤꯅꯩꯀꯣ꯫ ꯃꯁꯛꯅ ꯃꯁꯛ ꯐꯖꯔꯤꯕ, ꯃꯁꯥꯅ ꯅꯥꯜꯂꯤꯕ꯫ ꯏꯆꯥ ꯅꯨꯄꯤꯒ ꯂꯩꯖꯔꯝꯂꯗꯤ ꯏꯌꯥ ꯑꯣꯏꯖꯔꯒꯦꯅ ꯍꯦꯛꯇ ꯂꯥꯛꯀꯗꯕꯅꯤ꯫ ꯑꯦ, ꯏꯀꯥꯏꯔꯤꯕ ꯃꯥꯜꯂꯤꯅꯦꯍꯦ꯫ ꯏꯀꯥꯏꯅꯨꯍꯦ, ꯄꯥꯈꯪꯅꯕꯣ꯫ ꯏꯆꯥꯁꯦ ꯏꯀꯥꯏ ꯈꯔ ꯊꯤꯒꯟꯕꯅꯦ꯫ ꯁꯤꯒꯤ ꯉꯥꯈꯩꯁꯦ ꯌꯣꯝꯁꯤꯟꯕꯤꯔꯛꯑꯣ ꯏꯆꯦ꯫" "ꯍꯣꯏ, ꯍꯣꯏ꯫ ꯏꯆꯥꯁꯤꯕꯨ ꯀꯔꯤ ꯃꯤꯡ ꯀꯧꯒꯦ?" ꯃꯁꯥ ꯌꯥꯝꯅ ꯅꯥꯟꯖꯩꯌꯦꯅ ꯃꯄꯥꯅ ꯇꯣꯅꯥꯟꯕꯅ ꯀꯧꯕꯤꯔꯤꯅꯤ꯫ ꯑꯩꯅꯗꯤ ꯆꯤꯡꯂꯦꯟ ꯑꯅ ꯊꯣꯟꯅꯤꯡꯕꯅꯤ꯫ ꯆꯤꯡꯂꯦꯟ ꯀꯧꯕ ꯃꯤꯁꯦ ꯌꯥꯝꯅ ꯉꯥꯎꯁꯤꯟꯅꯕꯅꯤꯗ꯫ ꯃꯄꯥꯅ ꯇꯣꯅꯥꯟꯕꯅ ꯊꯣꯜꯂꯤꯕꯁꯦ ꯐꯖꯩ, ꯌꯥꯔꯦ꯫ ꯉꯥꯎꯕꯨ ꯉꯥꯎꯁꯤꯟꯅꯗꯕ ꯅꯠꯇ꯭ꯔꯣ ꯏꯆꯥꯁꯤꯕꯣ? ꯁꯦ, ꯁꯦ, ꯉꯥꯗꯣ ꯁꯤꯗ ꯂꯩꯔꯦ꯫ ꯏꯃꯥ, ꯉꯥꯗꯣ ꯑꯩ ꯌꯥꯜꯂꯛꯂꯒꯦ, ꯏꯃꯥ ꯋꯥꯅꯤ꯫ ꯉꯥꯎꯁꯤꯟꯅꯗꯦꯗ, ꯐꯈ꯭ꯔꯕ ꯏꯆꯥꯅꯤ꯫ ꯆꯥꯛ ꯑꯁꯥꯕ ꯐꯥꯎꯕ ꯁꯥꯅꯤꯅ ꯀꯥꯝꯃ ꯀꯥꯝꯃꯒ ꯆꯥꯖꯔꯤꯕ ꯏꯆꯥꯅꯤ꯫ ꯑꯗꯨꯗꯤ ꯏꯕꯨꯡꯉꯣ, ꯌꯨꯝꯗ ꯍꯜꯂꯁꯤꯔꯥ? ꯑꯇꯩ ꯀꯩ ꯂꯩꯈꯤꯁꯤꯒꯦ? ꯌꯥꯔꯅꯤ ꯏꯃꯥ, ꯆꯠꯂꯁꯤ꯫ ꯏꯆꯟꯒ ꯑꯕꯨꯡꯉꯣꯒꯗꯣ ꯑꯩꯈꯣꯏ ꯑꯅꯤ ꯉꯥꯏꯗꯨꯅ ꯂꯩꯔꯝꯂꯅꯤ꯫ ꯀꯔꯤꯅꯣ ꯃꯃꯥꯗꯨꯅ ꯍꯧꯖꯤꯛ ꯍꯥꯏꯔꯝꯂꯤꯕꯗꯨꯕꯣ? ꯆꯥꯛ ꯑꯁꯥꯕ ꯐꯥꯎꯕ ꯄꯣꯛꯀꯅꯤꯅ ꯀꯥꯝꯃ ꯀꯥꯝꯃꯒ ꯆꯥꯖꯔꯤꯅꯦꯕ꯫ ꯀꯔꯤ ꯍꯥꯏꯅꯤꯡꯂꯤꯅꯣ? ꯚꯥꯕ ꯃꯦꯟ ꯑꯃ ꯇꯥꯗꯦꯅꯦ꯫ ꯍꯣꯏꯗ, ꯑꯩꯒꯤꯕꯨ ꯈꯔ ꯊꯥꯒꯠꯂꯒ ꯉꯥꯁꯤꯡꯁꯦ ꯂꯣꯏꯅ ꯌꯣꯟꯁꯤꯟꯈꯤꯕ, ꯑꯗꯨꯒ ꯌꯨꯝꯗ ꯉꯟꯅ ꯍꯟꯈꯤꯕꯗꯨꯅꯤ꯫ ꯃꯃꯥ ꯃꯆꯥ ꯉꯥ ꯌꯥꯟꯗꯨꯅ ꯌꯥꯝꯅ ꯅꯨꯡꯁꯤꯅꯅ ꯌꯨꯝꯗ ꯍꯜꯂꯛꯄꯗꯣ ꯑꯎꯕ ꯃꯤꯁꯤꯡꯅ ꯀꯂꯛꯅ ꯃꯨꯟꯅ ꯃꯨꯟꯅ ꯌꯦꯡꯅꯔꯝꯃꯤ꯫ ꯑꯗꯨꯒ ꯂꯩꯁꯥꯕꯤꯁꯤꯡꯅꯗꯤ ꯇꯣꯅꯥꯟꯕꯕꯨ ꯉꯥꯎꯅꯔꯝꯃꯤ, ꯄꯥꯝꯗꯨꯅ ꯂꯛꯅꯕꯁꯨ ꯌꯥꯎꯔꯝꯃꯤ꯫ ꯑꯁꯨꯝꯅ ꯆꯍꯤ ꯑꯃꯒꯤ ꯃꯇꯨꯡꯗ ꯇꯣꯅꯥꯟꯕ ꯂꯝꯍꯥꯏꯕꯤ ꯀꯧꯕꯤ ꯅꯨꯄꯤ ꯑꯃꯒ ꯈꯪꯅꯕ ꯍꯧꯔꯝꯃꯤ, ꯑꯗꯨꯒ ꯃꯅꯥꯎꯅꯤꯄꯥ ꯑꯕꯨꯡꯉꯣꯗꯤ ꯉꯥꯎꯁꯤꯟꯅꯕ ꯍꯧꯔꯛꯂꯝꯃꯤ꯫ "ꯃꯁꯤꯒꯤ ꯑꯉꯥꯡꯁꯤꯕꯨ ꯑꯁꯨꯛ ꯌꯥꯝꯅ ꯉꯥꯡꯅꯕ ꯋꯥꯕꯁꯤꯕꯨ ꯀꯔꯤꯅꯣ ꯍꯥꯏꯕꯅꯤꯗ? ꯁꯝꯕꯜꯁꯦ ꯈꯥꯅꯅꯕ ꯋꯥ ꯈꯔ ꯌꯥꯁꯤ ꯍꯥꯏꯕꯕꯨ ꯁꯨꯛꯌꯥ ꯌꯥꯗꯦꯃꯤ꯫ ꯑꯕꯨꯡꯉꯣ, ꯑꯕꯨꯡꯉꯣ, ꯅꯅꯥꯗꯣ ꯇꯥꯗ꯭ꯔꯣ ꯏꯄꯥꯅ ꯀꯧꯔꯤꯕꯁꯤꯕꯣ?" "ꯇꯥꯏꯌꯦ꯫ ꯑꯗꯣ ꯋꯥ ꯌꯥꯟꯕꯗꯣ ꯑꯩ ꯇꯜꯂꯦ꯫ ꯌꯥꯟꯗ ꯌꯥꯗꯦꯅ ꯍꯥꯏꯔꯒꯅ ꯇꯥꯆꯧꯗꯁꯨ ꯍꯥꯏꯌꯣ, ꯃꯥꯒ ꯌꯥꯟꯃꯤꯟꯅꯒꯦ꯫" "ꯑꯕꯨꯡꯉꯣ, ꯅꯪꯅ ꯊꯕꯛ ꯑꯃ ꯍꯦꯛ ꯍꯥꯏꯕꯗ ꯅꯌꯥꯝꯕ ꯍꯦꯛꯇ ꯄꯜꯂꯤꯁꯤꯕꯨ, ꯅꯪꯕꯨ ꯅꯌꯥꯝꯕꯁꯤ ꯌꯥꯎꯗ꯭ꯔꯗꯤ ꯊꯕꯛ ꯑꯃꯠꯇ ꯉꯝꯗ꯭ꯔꯕ ꯍꯥꯏꯕꯅꯤꯗ꯫" "ꯉꯝꯗ꯭ꯔꯦ, ꯉꯝꯗ꯭ꯔꯦ꯫ ꯇꯥꯆꯧꯕꯅ ꯃꯁꯥ ꯅꯥꯟꯕ, ꯑꯐꯕ ꯏꯆꯥꯅꯦꯅ ꯂꯨꯅ ꯇꯧꯔꯒ ꯑꯗꯨꯝ ꯊꯝꯕ꯫ ꯑꯗꯨꯒ ꯑꯩꯕꯨꯅ ꯊꯕꯛ ꯄꯪꯁꯨꯗ ꯁꯨꯍꯟꯕ꯫ ꯁꯤꯕꯨ ꯀꯔꯝꯕ ꯃꯃꯥ ꯃꯄꯥꯅ ꯇꯧꯅꯒꯦ? ꯃꯆꯤꯜꯁꯦ ꯑꯗꯨꯝ ꯈꯨꯝꯃꯤꯅꯦꯍꯦ ꯃꯁꯤꯒꯤ ꯑꯉꯥꯡꯁꯦ꯫ ꯕꯥꯕꯥ, ꯏꯃꯥ, ꯑꯩ ꯃꯤ ꯑꯃꯗ ꯎꯅꯔꯨꯒꯦ꯫" "ꯍꯣꯏ, ꯍꯣꯏ, ꯍꯣꯏ, ꯎꯅꯔꯨꯔꯣ, ꯎꯅꯔꯨꯔꯣ꯫ ꯐꯖꯅ ꯆꯠꯂꯨꯀꯣ꯫" "ꯍꯣꯏ, ꯏꯃꯥ, ꯕꯥꯕꯥ꯫" ꯑꯣꯟꯊꯣꯛꯅ ꯒ꯭ꯌꯥꯟ ꯇꯥꯅ ꯅꯨꯡꯁꯤꯗꯀꯣ ꯑꯩꯒꯤ ꯏꯆꯥ ꯑꯍꯜꯁꯦ꯫ ꯑꯗꯨꯒ ꯃꯁꯤꯒꯤ ꯑꯉꯥꯡꯁꯤꯃꯗꯤ ꯄꯦꯜꯂꯦꯍꯦ꯫ ꯁꯨꯝ ꯄꯦꯜꯂꯛꯈꯤꯅꯤ ꯄꯥꯕꯒ ꯏꯃꯥꯒ꯫ ꯇꯥꯆꯧꯗꯅ ꯑꯩꯒꯤ ꯏꯆꯥ ꯅꯨꯡꯁꯤꯕꯅ ꯍꯥꯏꯕ, ꯑꯩꯅ ꯃꯁꯤꯒꯤ ꯑꯉꯥꯡꯁꯦꯅ ꯍꯥꯏꯕ꯫ ꯅꯠꯇꯦ, ꯅꯆꯥ ꯑꯍꯨꯝꯁꯤꯗ ꯄꯥꯕꯒ ꯏꯃꯥꯒꯅ ꯃꯤꯆꯪ ꯃꯤꯈꯥꯏ ꯅꯥꯏꯅ ꯑꯗꯨꯝ ꯌꯦꯡꯂꯤꯁꯤꯕꯨ ꯀꯔꯤꯒꯤꯅꯣ ꯍꯥꯏꯕꯅꯤꯗ꯫ ꯏꯆꯟꯒ ꯑꯩꯒꯁꯦ ꯑꯌꯣꯛꯄ ꯅꯆꯥꯔꯕ? ꯃꯃꯥ, ꯃꯁꯤꯒꯤ ꯑꯉꯥꯡꯁꯦ ꯆꯥꯛ ꯍꯥꯞꯄ ꯌꯥꯔꯣꯏꯀꯣ꯫ ꯑꯁꯨꯛ ꯐꯠꯇꯕ ꯏꯆꯥꯁꯤꯕꯨ ꯀꯅꯥꯕꯨ ꯂꯧꯔꯤꯕꯅꯣ ꯍꯥꯏꯕꯅꯤꯗ꯫ ꯄꯥꯕ ꯂꯧꯗꯅ ꯐꯠꯇ꯭ꯔꯤꯕꯅꯦ꯫ ꯅꯄꯥ ꯊꯣꯔꯥꯏ ꯃꯆꯥꯒꯤ ꯑꯉꯥꯡ, ꯅꯪꯗ ꯎꯇꯨꯞꯁꯤꯅ ꯂꯪꯂꯒ ꯍꯥꯠꯂꯒꯦꯍꯦ꯫ ꯃꯆꯥꯗ ꯃꯤꯆꯪ ꯃꯤꯈꯥꯏ ꯅꯥꯏꯕ ꯏꯄꯥꯁꯦ ꯑꯐꯕ ꯏꯄꯥ ꯅꯠꯇꯦ꯫ ꯑꯗꯨꯅ ꯑꯩꯁꯨ ꯑꯄꯥꯏꯄꯣꯟꯅ ꯍꯦꯛ ꯊꯥꯕ ꯉꯝꯗ꯭ꯔꯕ ꯌꯦꯡꯉꯨꯗꯅ꯫ ꯃꯣꯏ ꯃꯄꯥ, ꯅꯆꯥ ꯐꯠꯇꯕꯁꯤꯒ ꯃꯥꯟꯅꯔꯨꯅꯨ, ꯇꯣꯛꯄꯤꯔꯣ꯫ ꯍꯣꯔꯦꯟ ꯏꯆꯥ ꯇꯣꯅꯥꯟꯕ ꯍꯜꯂꯛꯑꯒ ꯋꯥꯔꯛꯍꯟꯒꯦ꯫ ꯏꯌꯥꯝꯕ ꯅꯨꯄꯤ ꯃꯥꯟꯕꯗꯨꯅ ꯑꯩ ꯋꯥꯔꯛꯇꯣꯏꯕ? ꯑꯃꯨꯛꯀ ꯅꯣꯛꯀꯦ꯫ ꯌꯥꯔꯦꯍꯦ ꯇꯌꯥꯏꯁꯨ, ꯃꯤꯅ ꯇꯥꯔꯒ ꯅꯣꯛꯅꯅꯕ꯫ ꯏꯆꯟꯕꯣ, ꯏꯃꯥꯒ ꯄꯥꯕꯒꯅ ꯑꯩꯈꯣꯏ ꯑꯅꯤꯗ ꯌꯦꯡꯂꯤꯕ ꯃꯤꯠꯌꯦꯡꯁꯤꯕꯨ ꯌꯥꯔꯤꯕꯅꯦ? ꯑꯗꯣ ꯇꯣꯛꯑꯣꯕ, ꯏꯃꯥ ꯄꯥꯕꯁꯨ ꯇꯣꯛꯄꯤꯔꯣ꯫ ꯇꯌꯥꯏꯗꯅ ꯊꯕꯛ ꯄꯪꯁꯨꯗ ꯁꯨꯍꯜꯂꯒ ꯇꯥꯆꯧꯕꯨꯅ ꯅꯨꯡꯉꯥꯏꯅ ꯁꯨꯝ ꯂꯩꯌꯣꯗꯤ ꯇꯌꯥꯏꯁꯨ ꯁꯥꯎꯔꯛ ꯇꯥꯕꯅꯤ꯫ ꯏꯕꯦꯝꯃ, ꯅꯪꯁꯨꯅꯦ, ꯅꯌꯨꯝ ꯄꯥꯟꯒꯦꯒ ꯄꯥꯟꯈ꯭ꯔꯣꯗ꯫ ꯅꯪꯁꯨ ꯐꯔꯣꯏꯗꯧꯔꯤ꯫ ꯏꯆꯥ ꯑꯍꯨꯝ ꯄꯣꯛꯄꯗ ꯑꯅꯤ ꯑꯃꯗꯤ ꯌꯥꯗ꯭ꯔꯦ꯫ ꯑꯃꯈꯛꯇꯅꯤ ꯃꯔꯨ ꯆꯪꯅ ꯐꯖꯔꯤꯁꯦ꯫ ꯁꯣꯝꯗꯅ ꯇꯣꯅꯥꯟꯕꯒ ꯂꯝꯍꯥꯏꯕꯤꯒꯗꯣ ꯁꯤꯡꯖꯨ ꯕꯣꯔꯥ ꯆꯥꯗꯨꯅ ꯂꯝꯄꯥꯛ ꯃꯆꯤ ꯑꯃꯗ ꯎꯅꯩ꯫ ꯑꯁꯦꯡꯕꯒꯤꯔꯣ ꯂꯝꯍꯥꯏꯕꯤ, ꯅꯪꯅ ꯍꯥꯏꯗꯨꯕꯣ? ꯑꯁꯦꯡꯕꯒꯤꯅꯦ꯫ ꯁꯤꯡꯖꯨ ꯕꯣꯔꯥꯁꯦ ꯍꯦꯛ ꯆꯥꯕ ꯂꯣꯏꯕꯒ ꯑꯩ ꯅꯪꯒꯤ ꯅꯇꯨꯡ ꯏꯟꯅꯗꯨꯅ ꯑꯗꯨꯝ ꯂꯥꯛꯂꯗꯕꯅꯤ꯫ ꯀꯩꯗꯧꯔꯒꯦ ꯑꯃꯨꯛ ꯇꯨꯃꯤꯟꯅ ꯂꯩꯈ꯭ꯔꯤꯗꯨꯅ? ꯀꯩꯁꯨ ꯇꯧꯗꯦ꯫ ꯀꯩꯁꯨ ꯇꯧꯗ꯭ꯔꯒ ꯇꯨꯃꯤꯟꯅ ꯂꯩꯔꯤꯕ? ꯅꯪꯒꯤꯗꯣ ꯑꯩ ꯅꯨꯡꯁꯤꯗꯦ, ꯑꯇꯣꯞꯄ ꯅꯨꯡꯁꯤꯕ ꯅꯨꯄꯤ ꯑꯃ ꯂꯩ ꯍꯥꯏꯅꯤꯡꯂꯤꯕ ꯅꯠꯇ꯭ꯔꯣ? ꯑꯗꯨꯅ ꯑꯩꯅ ꯉꯁꯤ ꯅꯇꯨꯡ ꯏꯟꯅꯔꯛꯂꯅꯤ ꯍꯥꯏꯕꯁꯤꯗ ꯏꯟꯅꯔꯛꯀꯅꯣꯅ ꯍꯥꯏꯅꯤꯡꯂꯤꯕ ꯅꯠꯇ꯭ꯔꯣꯕ? ꯅꯠꯇꯤꯌꯦ ꯂꯝꯍꯥꯏꯕꯤ, ꯅꯪꯅ ꯂꯥꯟꯅ ꯄꯪꯈꯟꯗ ꯈꯟꯖꯤꯜꯂꯤꯌꯦ꯫ ꯁꯤꯡꯖꯨ ꯕꯣꯔꯥꯗꯣ ꯁꯠ ꯁꯠ ꯆꯥꯔꯣ꯫ ꯆꯠꯂꯁꯦ ꯑꯩꯒꯤ ꯌꯨꯝꯗ꯫ ꯉꯁꯥꯏꯗꯒꯤ ꯏꯊꯟꯗ ꯆꯥꯕꯁꯦ ꯋꯥꯔꯦ꯫ ꯅꯪꯁꯨ ꯈꯔ ꯆꯥꯕ ꯌꯥꯎꯔꯛꯑꯣ꯫ ꯑꯗꯣ ꯀꯩꯅꯣ ꯍꯥꯏꯅꯤꯡꯂꯤꯕ ꯋꯥꯗꯣ ꯍꯥꯏꯌꯣ꯫ ꯑꯩꯁꯦ ꯅꯨꯡꯁꯤꯕ꯭ꯔꯣ? ꯅꯨꯡꯁꯤꯗꯗꯤ ꯀꯩꯅꯣ? ꯑꯗꯨꯅꯕꯨ ꯅꯪ ꯅꯊꯟꯇ ꯁꯤꯡꯖꯨ ꯕꯣꯔꯥꯁꯦ ꯄꯤꯖꯔꯤꯅꯤ ꯀꯩꯅꯣ꯫ ꯑꯗꯨꯗꯤ ꯍꯥꯏꯌꯨꯅꯦ, ꯅꯣꯏ ꯏꯆꯟꯒ ꯅꯅꯥꯎ ꯅꯨꯄꯥꯒ ꯑꯩꯒ ꯀꯅꯥꯅ ꯍꯦꯟꯅ ꯅꯨꯡꯁꯤ? ꯅꯪꯅ ꯗꯃꯥꯗ ꯍꯦꯟꯅ ꯅꯨꯡꯁꯤꯗꯗꯤ ꯀꯩꯅꯣꯍꯦ? ꯃꯣꯏ ꯑꯅꯤꯗꯤ ꯑꯩꯒ ꯃꯥꯏ ꯀꯌꯥ ꯆꯥꯟꯅꯗꯦ꯫ ꯌꯥꯝ ꯅꯨꯡꯁꯤꯌꯦ ꯅꯪꯁꯦ꯫ ꯈꯖꯥꯏꯒꯗꯣ ꯁꯤꯛꯇꯠꯅꯤꯡꯉꯦ ꯍꯥꯏꯕ꯫ ꯃꯤ ꯎꯅꯤꯍꯦ꯫ ꯑꯗꯣ ꯅꯣꯏ ꯏꯃꯥ ꯄꯥꯕꯒ ꯑꯩꯒꯗꯤ ꯀꯅꯥꯅ ꯍꯦꯟꯅ ꯅꯨꯡꯁꯤꯒꯦ? ꯀꯩꯒꯤꯅꯣ ꯇꯨꯃꯤꯟꯅ ꯂꯩꯔꯤꯗꯨꯕꯣ? ꯑꯩ ꯁꯥꯎꯔꯒꯦ ꯑꯗꯨꯗꯤ꯫ ꯁꯥꯎꯈꯤꯅꯨ꯫ ꯏꯃꯥ ꯄꯥꯕꯗꯩꯁꯨ ꯅꯪꯅ ꯍꯦꯟꯅ ꯅꯨꯡꯁꯤ꯫ ꯃꯥꯂꯦꯝꯁꯤꯗ ꯂꯩꯔꯤꯕ ꯄꯨꯝꯅꯃꯛꯇꯒꯤ ꯅꯪꯅ ꯏꯍꯦꯟ ꯍꯦꯜꯂꯤ ꯅꯨꯡꯁꯤꯕ꯫ ꯑꯗꯨꯁꯨ ꯑꯁꯦꯡꯕꯒꯤꯔꯣ ꯍꯥꯏꯕ? ꯃꯁꯤ ꯕꯣꯔꯥ ꯑꯃ ꯂꯦꯝꯂꯤꯁꯦ ꯃꯌꯥꯁꯤꯗ ꯏꯟꯁꯤꯟꯒꯦꯗ꯫ ꯑꯗꯨꯗꯤ ꯍꯌꯦꯡ ꯑꯩꯅ ꯍꯥꯏꯕ ꯂꯣꯏꯅ ꯏꯜꯂꯨꯀꯣ, ꯑꯩꯒꯤ ꯅꯨꯡꯁꯤꯕ ꯅꯨꯄꯥ꯫ ꯅꯃꯥꯟꯅꯕꯤꯈꯩꯁꯦ ꯏꯕꯥꯅꯤꯗ ꯂꯣꯏꯅ ꯌꯦꯡ ꯂꯩꯔꯦ꯫ ꯌꯦꯡꯅ ꯌꯦꯡꯖꯁꯅꯨ ꯀꯩꯅꯣ, ꯃꯣꯏ ꯅꯨꯄꯥꯗ ꯀꯦꯖꯕ꯭ꯔꯣ ꯑꯩꯕꯣ? ꯑꯗꯣ ꯍꯧꯒꯠꯂꯣ, ꯆꯠꯂꯁꯦ ꯅꯣꯏꯗ꯫ ꯍꯣꯏ, ꯆꯠꯂꯁꯦ꯫ ꯏꯃꯥꯟꯅꯕꯤꯈꯩꯗ ꯍꯥꯏꯔꯝꯈꯤꯒꯦꯀꯣ, ꯅꯪ ꯁꯤꯗ ꯉꯥꯏꯔꯝꯃꯨ꯫ ꯃꯣꯏ ꯃꯅꯥꯛꯇꯒ ꯅꯪꯗꯤ ꯄꯨꯁꯤꯟꯕ ꯌꯥꯄꯣꯟꯇꯦ꯫ ꯃꯣꯏꯅ ꯑꯃꯨꯛ ꯄꯥꯝꯈꯤꯗꯅ ꯑꯩꯒꯤ ꯅꯨꯄꯥꯁꯦ ꯃꯤꯁꯧ ꯆꯪꯅꯤ꯫ ꯍꯣꯏ, ꯈꯔ ꯊꯨꯅ ꯍꯥꯏꯔꯝꯃꯨꯀꯣ꯫ ꯂꯝꯍꯥꯏꯕꯤꯅ ꯑꯩ ꯅꯨꯡꯁꯤꯕꯁꯤꯗꯤ ꯐꯖꯅ ꯅꯨꯡꯁꯤꯕꯖꯥꯠꯅꯤ꯫" "ꯍꯥꯏꯔꯝꯃꯦ, ꯂꯥꯛꯑꯣ, ꯅꯣꯏꯗ ꯆꯠꯂꯁꯤ꯫" ꯃꯔꯥꯏꯕꯛ ꯐꯩꯗꯀꯣ ꯂꯝꯍꯥꯏꯕꯤꯁꯦ꯫ ꯑꯄꯪꯕ, ꯃꯁꯥ ꯅꯥꯟꯕ ꯅꯨꯄꯥꯁꯦ ꯅꯝꯗꯅ ꯍꯦꯛ ꯐꯥꯔꯒ ꯂꯧꯈꯤꯗꯀꯣ꯫ ꯃꯔꯥꯏꯕꯛ ꯊꯤꯗ ꯗꯣꯅꯥꯟꯕꯁꯦ ꯂꯝꯍꯥꯏꯕꯤꯁꯤꯅ ꯃꯣꯏꯗ ꯃꯧ ꯑꯣꯏꯔꯀꯥꯟꯗ ꯇꯧꯔꯛꯀꯗꯕ ꯃꯌꯥꯝꯗꯣ ꯃꯤꯠꯇ ꯁꯪ ꯁꯪ ꯍꯦꯛ ꯎꯏꯗ꯫ ꯅꯨꯄꯤ ꯑꯣꯏꯕꯤꯒꯤ ꯃꯔꯥꯏꯕꯛꯁꯦ ꯊꯤꯗ꯫ ꯃꯃꯥ ꯃꯄꯥ ꯁꯥꯒꯩ ꯅꯠꯇꯦ꯫ ꯃꯇꯥ ꯑꯩꯈꯣꯏ ꯃꯌꯥꯝꯁꯦ ꯍꯨꯟꯆꯦꯛꯂꯝꯂꯒ ꯗꯣꯅꯥꯟꯕꯒꯤ ꯅꯨꯡꯁꯤ ꯆꯥꯟꯅꯅ ꯂꯩꯃꯤꯟꯅꯖꯕ ꯏꯃꯨꯡꯗꯣ ꯁꯂꯥꯛ ꯁꯥꯒꯩ ꯊꯨꯒꯥꯏꯗꯣꯏꯅꯤꯀꯣ꯫ ꯑꯁꯨꯝꯅ ꯊꯥ ꯈꯔ ꯍꯧꯈ꯭ꯔꯦ꯫ ꯂꯝꯍꯥꯏꯕꯤ ꯍꯧꯖꯤꯛꯇꯤ ꯗꯣꯅꯥꯟꯕꯒꯤ ꯅꯨꯄꯤ ꯑꯣꯏꯗꯨꯅ ꯇꯣꯉꯥꯟꯅ ꯉꯟꯅ ꯆꯥꯔꯒ ꯃꯇꯩ ꯃꯅꯥꯎ ꯅꯨꯡꯉꯥꯏꯅ ꯂꯩꯈ꯭ꯔꯦ꯫ "ꯏꯃꯥꯒꯤ ꯗꯣꯅꯥꯟꯕ, ꯃꯄꯥꯟꯗ ꯑꯃꯨꯛꯇ ꯊꯣꯛꯂꯛꯎꯅꯦꯍꯦ꯫ ꯏꯃꯥꯒ ꯋꯥꯔꯤ ꯑꯃꯇ ꯁꯥꯁꯤꯅꯦ꯫" ꯏꯃꯥꯅ ꯀꯧꯔꯤ꯫ "ꯀꯔꯤ ꯍꯥꯏꯔꯤꯕꯖꯥꯠꯅꯣ? ꯑꯩ ꯃꯄꯥꯟꯗ ꯑꯝꯇ ꯊꯣꯛꯂꯨꯈꯤꯒꯦ꯫" "ꯉꯥꯏꯈꯨꯋꯣ, ꯈꯣꯡ ꯅꯥꯕꯁꯤꯒ ꯑꯃꯨꯛꯇ ꯄꯥꯏꯕꯤꯔꯝꯃꯨ꯫ ꯑꯩ ꯈꯣꯡ ꯑꯅꯤꯁꯦ ꯂꯣꯏꯅ ꯁꯤꯊꯔꯦ ꯍꯥꯏꯕ꯫" "ꯍꯣꯏ, ꯄꯥꯏꯒꯦꯕ꯫ ꯏꯃꯥꯅ ꯀꯧꯔꯤꯁꯦ ꯀꯔꯤꯒꯤꯅꯣ ꯍꯥꯟꯅ ꯍꯪꯂꯨꯒꯦꯕ꯫" "ꯌꯥꯔꯦ, ꯌꯥꯔꯦ, ꯄꯥꯏꯗ꯭ꯔꯁꯨ ꯇꯣꯛꯑꯣ꯫ ꯅꯣꯏ ꯏꯃꯥꯅ ꯑꯩꯒꯤ ꯑꯅꯥꯕꯗꯒꯤ ꯍꯦꯟꯅ ꯂꯨꯔꯕ ꯅꯠꯇ꯭ꯔꯣ ꯍꯧꯖꯤꯛꯇꯤ?" "ꯑꯗꯨꯏ ꯋꯥ ꯅꯠꯇꯦꯃꯤ ꯅꯪꯕꯣ꯫" "ꯏꯃꯥꯒꯤ ꯗꯣꯅꯥꯟꯕ, ꯏꯃꯥꯒ ꯋꯥꯔꯤ ꯑꯃꯇ ꯁꯥꯁꯤꯅꯦꯍꯦ ꯅꯪꯕꯣ꯫ ꯅꯪꯕꯨ ꯇꯥꯕ꯭ꯔꯣ?" "ꯀꯧꯔꯦ, ꯀꯧꯔꯦ, ꯅꯃꯥ ꯅꯨꯡꯁꯤꯕꯤꯅ꯫ ꯊꯣꯛꯎꯔꯣ ꯌꯥꯔꯦ꯫ ꯑꯩꯁꯨ ꯃꯇꯝ ꯈꯔ ꯌꯨꯝꯗ ꯂꯩꯔꯨꯔꯅꯤ꯫ ꯑꯩꯒꯤ ꯍꯦꯛ ꯅꯨꯄꯥꯅ ꯐꯥꯎꯕ ꯅꯨꯡꯁꯤꯕꯤꯗ꯭ꯔꯕ ꯑꯩꯕꯨ ꯌꯨꯝꯁꯤꯗ ꯂꯩꯕꯒꯤ ꯀꯔꯤ ꯀꯥꯟꯅꯔꯤꯒꯦ? ꯌꯥꯔꯦꯁꯦ, ꯀꯔꯥꯏꯅꯣ ꯈꯣꯡꯗꯣ ꯄꯥꯏꯔꯒꯦ꯫" "ꯏꯃꯥ, ꯑꯩ ꯊꯕꯛ ꯑꯃ ꯇꯧꯔꯤꯌꯦ꯫ ꯍꯣꯔꯦꯟ ꯑꯣꯏꯅ ꯋꯥꯔꯤ ꯁꯥꯟꯅꯔꯁꯦ꯫" "ꯏꯃꯥꯒꯤ ꯋꯥꯗꯒꯤ ꯍꯦꯟꯅ ꯀꯌꯥꯝ ꯂꯨꯕ ꯊꯕꯛꯅꯣꯅꯦ? ꯑꯗꯨꯁꯨ ꯏꯃꯨꯡꯗꯨꯗ꯫ ꯀꯥ ꯊꯪꯅꯕꯁꯦ ꯂꯩꯕ ꯋꯥꯏꯍꯦ꯫ ꯀꯦꯅꯔꯤꯕꯅꯤ ꯀꯥꯏꯅ ꯇꯥꯅꯤꯡꯗꯕꯅ ꯂꯣꯏꯔꯦ꯫ ꯏꯃꯥ, ꯀꯔꯤ ꯋꯥꯔꯤꯅꯣ ꯇꯥꯆꯧꯒ ꯁꯥꯟꯅꯗꯣꯏ ꯋꯥꯗꯨꯕꯣ? ꯑꯩꯉꯣꯟꯗ ꯍꯥꯏꯕ ꯌꯥꯗꯕ ꯋꯥꯔꯣ?" "ꯅꯪꯅ ꯁꯥꯟꯅꯔꯒ ꯀꯔꯤ ꯀꯥꯟꯅꯗꯣꯏꯅꯣ? ꯑꯩꯅ ꯁꯥꯗꯣꯏ ꯋꯥꯔꯤꯁꯤꯗꯤ ꯅꯌꯥꯝꯕꯒꯤꯅꯤ꯫" "ꯑꯣ, ꯇꯥꯆꯧꯗꯣ ꯏꯇꯩꯃꯒꯤ ꯃꯈꯣꯡ ꯃꯦꯠꯍꯧꯔꯤ, ꯑꯗꯨꯒꯤ ꯍꯥꯏꯕꯤꯕꯅꯤꯗ꯫ ꯑꯗꯣ ꯏꯃꯥ, ꯑꯩꯒꯤ ꯀꯥ ꯑꯃ ꯇꯣꯈꯥꯏꯅ ꯁꯥꯔꯗꯣꯏꯅꯤꯀꯣ?" "ꯅꯪꯗꯤ ꯀꯔꯤꯒꯤꯅꯣ? ꯁꯥꯗꯧꯔꯤꯕ ꯀꯥꯁꯦ ꯅꯪꯒꯤ ꯅꯠꯇꯦ, ꯅꯌꯥꯝꯕꯒꯤꯅꯤ꯫" "ꯃꯣꯏꯗꯤ ꯍꯥꯟꯅ ꯌꯨꯝꯁꯤꯗ ꯑꯗꯨꯝ ꯂꯩꯍꯜꯂꯨ ꯀꯩꯅꯣ꯫ ꯑꯩꯈꯣꯏꯒꯤꯗꯤ ꯑꯅꯧꯕ, ꯑꯍꯟꯕ ꯐꯖꯕ ꯑꯃ ꯁꯥꯔꯁꯦ꯫" "ꯇꯥꯕ꯭ꯔꯣ? ꯏꯃꯥꯒ ꯑꯕꯨꯡꯉꯣꯒꯅ ꯁꯥꯟꯅꯔꯤꯕ ꯋꯥꯔꯤꯁꯦ?" "ꯇꯥꯏꯌꯦ꯫" "ꯇꯥꯔꯒ ꯁꯤꯗ ꯀꯩꯗꯧꯔꯤꯅꯣ? ꯊꯣꯛꯑꯣ ꯊꯨꯅ꯫ ꯅꯠꯇ꯭ꯔꯗꯤ ꯑꯕꯨꯡꯉꯣꯒꯤ ꯑꯣꯏꯅ ꯌꯨꯝꯁꯦ ꯁꯥꯈ꯭ꯔꯅꯤ꯫ ꯊꯣꯛꯑꯣ ꯍꯥꯏꯔꯒ ꯑꯗꯨꯝ ꯁꯨꯔꯨ ꯁꯨꯔꯨ ꯅꯩꯔꯒ ꯂꯩꯍꯦ꯫ ꯍꯣꯏꯍꯦ꯫ ꯏꯃꯥ, ꯏꯃꯥ, ꯁꯥꯗꯣꯏ ꯌꯨꯝꯗꯣ ꯑꯩꯒꯤꯅꯤꯀꯣ꯫ ꯑꯕꯨꯡꯉꯣꯗꯤ ꯅꯨꯄꯤ ꯊꯤꯕꯁꯨ ꯅꯠꯇꯦ, ꯇꯣꯉꯥꯟꯅ ꯆꯥꯕꯁꯨ ꯅꯠꯇꯅ ꯀꯔꯤꯒꯤ ꯃꯥꯒꯤ ꯁꯥꯗꯣꯏꯅꯣ? ꯇꯥꯆꯧꯁꯦ ꯀꯔꯤꯒꯤ ꯊꯣꯛꯂꯛꯏꯅꯣ? ꯏꯇꯩꯃꯅ ꯑꯃꯨꯛ ꯉꯥꯡꯅꯕ? ꯀꯔꯤꯒꯤ ꯉꯥꯡꯗꯣꯏꯅꯣꯅꯦꯍꯦ, ꯅꯇꯩꯃꯅꯗꯤ? ꯏꯇꯩꯃꯒꯤ ꯃꯈꯣꯡ ꯃꯦꯠꯄ ꯂꯣꯏꯔꯝꯈꯤꯔꯣꯏꯌꯦ꯫ ꯑꯩ ꯀꯥꯏꯗ? ꯌꯥꯔꯦꯁꯦ, ꯅꯣꯏꯒꯤ ꯋꯥꯔꯤꯗꯣ ꯇꯥꯅꯤꯡꯗ꯭ꯔꯦ꯫ ꯏꯃꯥꯒ ꯅꯄꯥꯒꯅ ꯃꯃꯥꯡꯒꯤ ꯁꯔꯨꯛꯁꯤꯗ ꯏꯆꯥꯒ ꯏꯃꯧꯒꯒꯤ ꯀꯥ ꯑꯃ ꯁꯥꯔꯒ ꯂꯩꯅꯕꯅ ꯈꯟꯅꯕꯅꯤ꯫ ꯑꯗꯨꯒꯤꯅꯤ ꯏꯃꯥꯅ ꯋꯥꯔꯤ ꯁꯥꯁꯦ ꯍꯥꯏꯔꯤꯕꯗꯣ꯫ ꯑꯗꯨꯅꯅꯦ, ꯅꯆꯤꯟ ꯅꯅꯥꯎ ꯑꯅꯤ ꯃꯅꯤꯡꯒꯤ ꯋꯥꯄꯟꯁꯦ ꯌꯥꯟꯃꯤꯟꯅꯕ ꯍꯧꯔꯣ꯫ ꯅꯄꯥꯁꯨ ꯂꯥꯛꯄꯨ ꯂꯥꯛꯑꯦ ꯇꯨ꯫ ꯍꯣꯏ ꯏꯃꯥ, ꯍꯣꯔꯦꯟꯗꯤ ꯍꯦꯛꯇ꯫ ꯀꯔꯤꯅꯣ ꯅꯪꯅ ꯍꯥꯏꯔꯤꯗꯨꯕꯣ? ꯉꯔꯥꯡꯇ ꯅꯠꯇ꯭ꯔꯣ ꯄꯥꯟꯖꯤꯅ ꯑꯋꯥꯕ ꯊꯕꯛ ꯁꯨꯕ ꯌꯥꯔꯣꯏꯅ ꯍꯥꯏꯔꯛꯏꯗꯨꯕꯣ? ꯀꯔꯤꯒꯤꯅꯣꯅꯦ ꯏꯆꯥꯕꯨ ꯊꯕꯛ ꯁꯨꯕ ꯌꯥꯔꯣꯏꯅ ꯍꯥꯏꯔꯤꯕꯣ? ꯃꯁꯥ ꯃꯅꯨꯡꯗ ꯑꯄꯣꯝꯕ ꯑꯅꯥꯕ ꯑꯃ ꯂꯩꯌꯦꯅ ꯍꯥꯏꯔꯛꯄꯅꯤ ꯏꯃꯥ꯫ ꯑꯗꯨꯅ ꯃꯥꯗꯤ ꯊꯕꯛ ꯑꯋꯥꯕ ꯁꯨꯕ ꯌꯥꯔꯣꯏ꯫ ꯀꯔꯝ ꯀꯥꯟꯗꯅꯣꯅꯦ ꯃꯥꯅ ꯍꯥꯏꯔꯤꯁꯤꯕꯣ? ꯑꯩ ꯚꯥꯞ ꯑꯃ ꯇꯥꯗ꯭ꯔꯦꯅꯦ꯫ ꯅꯪ ꯇꯨꯃꯤꯟꯅ ꯑꯗꯨꯝ ꯂꯩꯌꯨꯍꯦ꯫ ꯕꯨꯙꯨꯁꯤꯗꯤ꯫ ꯑꯩꯒ ꯑꯗꯨꯝ ꯋꯥꯔꯤ ꯁꯥꯒꯦ꯫ ꯑꯌꯣ, ꯑꯌꯣ, ꯈꯨꯠꯆꯤꯟꯅ ꯁꯤꯛꯇ꯭ꯔꯗꯤ ꯌꯥꯗ꯭ꯔꯣ ꯅꯪ? ꯌꯥꯝꯅ ꯍꯩꯕ ꯄꯥꯟꯖꯤꯅꯤꯅꯦ ꯁꯤꯗꯤ꯫ ꯑꯗꯨꯗꯤ ꯌꯥꯝꯈ꯭ꯔꯕ ꯋꯥꯄꯟꯁꯤꯗꯤ ꯀꯅꯥꯅ ꯌꯥꯅꯤ? ꯅꯣꯏ ꯑꯅꯤꯒꯤ ꯀꯥ ꯑꯃ ꯁꯥꯗꯕꯗꯤ ꯌꯥꯔꯣꯏ꯫ ꯄꯥꯕꯒ ꯑꯕꯨꯡꯉꯣꯒꯅ ꯑꯗꯨꯝ ꯇꯦꯛ ꯇꯦꯛ ꯌꯥꯜꯂꯁꯨ ꯌꯥꯅꯤꯗ꯫ ꯌꯥꯝꯅ ꯌꯥꯝꯕ ꯋꯥꯁꯨ ꯅꯠꯇꯕꯁꯤꯕꯨ꯫ ꯃꯣꯏ ꯇꯥꯆꯧꯗꯤ ꯊꯕꯛ ꯁꯨꯕ ꯌꯥꯗꯕꯅꯤꯅ ꯂꯥꯞꯅ ꯑꯗꯨꯝ ꯌꯦꯡꯁꯤꯟꯖꯁꯅꯤ꯫ ꯍꯥ? ꯀꯩꯅꯣꯅꯦ ꯍꯥꯏꯔꯤꯁꯤꯕꯣ? ꯑꯩꯅ ꯋꯥ ꯌꯥꯟꯗꯣꯏꯕ? ꯑꯩꯗꯤ ꯌꯥꯜꯂꯣꯏꯍꯦ꯫ ꯑꯩꯁꯨ ꯄꯥꯟꯖꯤꯅ ꯊꯕꯛ ꯁꯨꯕ ꯌꯥꯗꯦ ꯍꯥꯏ꯫ ꯄꯨꯛꯇ ꯑꯄꯣꯝꯕ ꯑꯍꯨꯝ ꯂꯩ ꯍꯥꯏ꯫ ꯑꯗꯨꯅ ꯁꯣꯔ ꯐꯥꯎꯕ ꯀꯟꯅ ꯍꯣꯟꯕ ꯌꯥꯗꯦꯅ ꯍꯥꯏ꯫ ꯃꯁꯤ ꯑꯉꯥꯡꯁꯤꯗꯤ ꯐꯔꯛꯁꯦ ꯑꯃꯨꯛ ꯍꯧꯔꯛꯂꯕ꯭ꯔꯥ? ꯑꯩꯗꯤ ꯃꯁꯤ ꯑꯉꯥꯡꯅꯤꯅ ꯑꯩ ꯆꯠꯂꯦꯍꯦ꯫ ꯅꯆꯥꯅꯨꯄꯥ ꯁꯛ ꯐꯖꯕ ꯃꯔꯝ ꯃꯣꯛꯄꯒꯅꯦ, ꯅꯃꯧ ꯅꯨꯄꯤ ꯄꯥꯟꯖꯤꯒ ꯂꯩꯍꯧꯔꯣ꯫ ꯃꯤ ꯀꯌꯥꯗ ꯎꯁꯤꯠꯇ꯭ꯔꯤꯅꯣ ꯃꯥꯒꯤꯁꯦ? ꯃꯣꯏ ꯇꯥꯆꯧ, ꯅꯅꯥꯎ ꯅꯨꯄꯥꯅ ꯑꯩꯉꯣꯟꯗ ꯄꯥꯟꯖꯤ ꯀꯥꯏꯅ ꯃꯤ ꯎꯁꯤꯠꯇꯅ ꯍꯥꯏꯔꯝꯂꯒ ꯅꯪꯅ ꯇꯨꯃꯤꯟꯅ ꯂꯦꯞꯄꯒ ꯂꯩꯔꯤꯗꯨꯕꯨ ꯀꯩꯒꯤꯅꯣ? ꯇꯥꯟꯅꯧꯋꯣ, ꯐꯨꯋꯣ꯫ ꯏꯃꯥ, ꯄꯥꯕ, ꯃꯁꯤ ꯑꯩꯈꯣꯏ ꯑꯕꯨꯡꯉꯣꯅ ꯃꯇꯩꯃꯗ ꯍꯥꯏꯔꯤꯁꯤ ꯀꯔꯤꯅꯣ? ꯃꯁꯤ ꯐꯨꯔꯒꯦꯗꯣ꯫ ꯑꯩꯗꯤ ꯐꯠꯇ꯭ꯔꯗꯤꯅꯦ, ꯏꯌꯥꯝꯕ ꯍꯥꯏꯕ ꯑꯃ ꯂꯩꯇꯦꯀꯣ꯫ ꯑꯗꯨꯅ ꯈꯨꯠ ꯍꯜꯂꯛꯄꯤꯅꯤ ꯍꯥꯏꯔꯤ꯫ ꯑꯩꯒꯤ ꯈꯨꯠꯁꯤꯁꯨꯅꯦ, ꯅꯨꯄꯤꯗ ꯁꯦꯕꯥ ꯇꯧꯕꯒꯤ ꯃꯈꯣꯡ ꯄꯥꯏꯕꯤꯕꯩ ꯈꯨꯠ ꯑꯃꯣꯟꯕꯗꯣ ꯅꯠꯇꯦ꯫ ꯃꯤ ꯉꯥꯏꯍꯥꯛꯇ ꯐꯨꯅꯕꯒꯤ ꯈꯨꯠꯅꯦ ꯍꯥꯏꯔꯤ꯫ ꯍꯥꯏ, ꯅꯄꯥ ꯊꯣꯔꯥꯏ ꯃꯆꯥ, ꯅꯪ ꯌꯨꯝꯗ ꯍꯟꯗ ꯍꯜꯂꯛꯎ, ꯈꯪꯅꯤꯗꯅ꯫ ꯊꯛꯁꯤ ꯈꯥꯁꯤ ꯌꯥꯎꯗꯕ ꯁꯥꯔꯗꯅ꯫ ꯄꯥꯕꯒ ꯏꯃꯥꯒꯅ ꯈꯥꯝꯕꯒꯤ ꯐꯔꯕꯅꯤꯀꯣ, ꯅꯠꯇ꯭ꯔꯗꯤ ꯃꯥ ꯉꯁꯤ ꯑꯩꯒꯤ ꯈꯨꯠꯇ ꯂꯣꯏꯔꯕꯅꯤ꯫ ꯏꯕꯨꯡꯉꯣ ꯇꯣꯅꯥꯟꯕ, ꯅꯃꯥꯒ ꯑꯩꯒꯅ ꯅꯪꯉꯣꯟꯗ ꯈꯥꯝꯗꯦꯅꯦ꯫ ꯑꯗꯨꯅ ꯅꯅꯥꯎ ꯅꯨꯄꯥꯁꯤ ꯇꯥꯟꯅꯔꯒ ꯐꯨꯔꯨꯒꯦꯕ꯭ꯔꯣ? ꯑꯥ ꯌꯧꯔꯝꯃꯅꯤꯗ, ꯇꯥꯟꯅꯕꯤꯔꯨꯔꯅꯨ ꯃꯣꯏ ꯇꯥꯆꯧ꯫ ꯑꯗꯣ ꯄꯥꯕ, ꯏꯃꯥ, ꯀꯥꯗꯣ ꯈꯔ ꯊꯨꯅ ꯁꯥꯟꯅꯕ ꯇꯧꯁꯤꯀꯣ꯫ ꯃꯣꯏ ꯇꯥꯆꯧ, ꯂꯥꯛꯑꯣ, ꯏꯃꯨꯡꯗ ꯆꯪꯂꯁꯤ꯫ ꯆꯤꯡꯒꯅꯨꯅꯦꯍꯦ ꯅꯪꯁꯨ꯫ ꯂꯣꯏꯔꯦꯗ, ꯁꯤ ꯌꯧꯔꯗꯤ꯫ ꯏꯃꯧ ꯑꯐꯕ ꯑꯃ ꯍꯦꯛ ꯂꯥꯛꯇꯨꯅ ꯏꯆꯥ ꯇꯣꯅꯥꯟꯕꯁꯦ ꯅꯝꯗꯅ ꯍꯦꯛ ꯑꯙꯥ ꯃꯣꯔꯥ ꯆꯨꯏꯗ꯫ ꯁꯨꯃꯥꯏꯅ ꯁꯨꯝ ꯇꯧꯔꯗꯤ ꯄꯨꯔꯥ ꯆꯨꯔꯅꯤꯅꯦ꯫ ꯅꯆꯥꯅꯨꯄꯤꯗꯤ ꯎꯗꯦ, ꯀꯥꯏꯗ ꯆꯠꯈ꯭ꯔꯦ ꯃꯃꯥ? ꯃꯗꯣꯝꯆꯥꯒꯤꯗ ꯐꯤ ꯂꯧꯕ ꯆꯠꯈꯤꯕꯅꯤ ꯃꯣꯏ ꯃꯄꯥ꯫ ꯑꯩꯒꯤ ꯏꯆꯥ ꯇꯣꯅꯥꯟꯕꯁꯤꯕꯨ ꯁꯨꯃꯥꯏꯅ ꯇꯧꯔꯛꯀꯅꯤ ꯍꯥꯏꯕ ꯊꯥꯖꯈꯤꯗ꯭ꯔꯦꯗ꯫ ꯃꯣꯏ ꯑꯅꯤꯒꯤ ꯀꯥꯁꯦ ꯁꯥꯗꯕꯗꯤ ꯌꯥꯔꯣꯏꯅꯦ ꯃꯃꯥ꯫ ꯃꯤ ꯅꯦꯛꯊꯣꯛꯄ ꯇꯥꯕꯅꯤ ꯃꯄꯥ꯫ ꯄꯨꯟꯅ ꯂꯩꯔꯕꯗꯤ ꯏꯃꯨꯡꯁꯦ ꯁꯣꯏꯗꯅ ꯀꯥꯏꯔꯅꯤ꯫ ꯍꯥ, ꯈꯜꯂꯨꯕꯅ ꯑꯃ, ꯑꯣꯏꯔꯛꯄꯅ ꯑꯃ ꯍꯥꯏꯗꯣ ꯍꯦꯛ ꯇꯧꯏꯗ꯫ ꯃꯄꯥꯒ ꯃꯃꯥꯒꯅ ꯇꯣꯅꯥꯟꯕꯒꯤ ꯌꯨꯝ ꯁꯥꯅꯕ ꯃꯤ ꯅꯦꯛꯊꯣꯛꯇꯨꯅ ꯋꯥ ꯌꯥꯜꯍꯟꯗꯨꯅ ꯌꯨꯝ ꯑꯃ ꯁꯥꯕꯤꯔꯝꯃꯤ꯫ ꯇꯣꯅꯥꯟꯕ ꯍꯧꯖꯤꯛꯇꯤ ꯃꯥꯒꯤ ꯅꯨꯄꯤ ꯂꯝꯍꯥꯏꯕꯤꯒ ꯇꯣꯉꯥꯟꯅ ꯌꯥꯝꯅ ꯅꯨꯡꯉꯥꯏꯅ ꯂꯩꯔꯝꯃꯤ꯫ ꯑꯗꯨꯕꯨ ꯂꯝꯍꯥꯏꯕꯤꯒꯤ ꯃꯕꯨꯛ ꯐꯠꯇꯕ ꯃꯀꯣꯛꯇꯨꯅ ꯇꯣꯅꯥꯟꯕꯗ ꯀꯛ ꯀꯛ ꯏꯟꯁꯤꯟꯗꯨꯅ ꯃꯄꯥ ꯃꯆꯥ ꯈꯠꯅꯍꯟꯕ, ꯃꯅꯥꯎ ꯅꯤꯄꯥꯒ ꯈꯠꯅꯍꯟꯗꯨꯅ ꯂꯧ ꯏꯪꯈꯣꯜꯁꯨ ꯌꯦꯟꯅ ꯊꯣꯛꯂꯝꯃꯤ꯫ ꯂꯝꯍꯥꯏꯕꯤ ꯍꯧꯖꯤꯛꯇꯤ ꯍꯔꯥꯎꯕꯅ ꯂꯣꯏꯔꯦ, ꯑꯗꯨꯅ ꯃꯄꯥꯝꯗ ꯄꯣꯠ ꯆꯩ ꯊꯩꯕ ꯑꯃꯨꯛ ꯍꯧꯔꯛꯂꯝꯃꯤ꯫ ꯑꯗꯨꯅ ꯇꯣꯅꯥꯟꯕ ꯊꯕꯛ ꯁꯨꯕ ꯆꯠꯄ ꯍꯧꯔꯦ꯫ ꯏꯃꯥ, ꯄꯥꯕ ꯂꯩꯈꯤꯕ꯭ꯔꯣ? ꯃꯅꯤꯡꯗ ꯂꯩꯈꯤꯕꯅꯤ꯫ ꯀꯔꯤ ꯑꯃꯨꯛ ꯍꯥꯏꯒꯦ ꯍꯥꯏꯔꯤꯕꯅꯣ? ꯀꯩꯁꯨ ꯍꯥꯏꯔꯣꯏꯗ ꯏꯃꯥ, ꯆꯨꯝꯅ ꯁꯨꯝ ꯋꯥꯔꯤ ꯑꯃ ꯁꯥꯒꯦ ꯇꯧꯕꯅꯤ꯫ ꯑꯗꯣ ꯏꯃꯥ, ꯑꯩꯈꯣꯏ ꯄꯥꯕꯅ ꯊꯕꯛ ꯁꯨꯕ ꯆꯠꯂꯤꯗꯣ ꯀꯗꯥꯏꯗꯅꯣ? ꯅꯄꯥꯗꯤ ꯍꯧꯖꯤꯛ ꯊꯕꯛ ꯁꯨꯕ ꯆꯠꯇ꯭ꯔꯦꯅꯦ꯫ ꯑꯍꯜ ꯑꯣꯏꯔꯕꯅꯤꯅ ꯅꯅꯥꯎ ꯅꯨꯄꯥꯅ ꯊꯕꯛ ꯁꯨꯕ ꯆꯠꯄ ꯌꯥꯔꯔꯣꯏ ꯍꯥꯏꯗꯅ ꯆꯠꯍꯟꯗ꯭ꯔꯦ꯫ ꯑꯗꯨꯅ ꯍꯧꯖꯤꯛꯇꯤ ꯅꯅꯥꯎ ꯅꯤꯄꯥꯅ ꯊꯕꯛ ꯂꯣꯏꯅ ꯇꯧꯔꯦ꯫ ꯑꯗꯣ ꯀꯔꯤꯒꯤꯅꯣ ꯏꯆꯥꯅ ꯑꯗꯨ ꯍꯪꯂꯤꯗꯨꯕꯣ? ꯑꯣ, ꯑꯗꯨꯗꯤ ꯑꯩꯈꯣꯏ ꯑꯕꯨꯡꯉꯣꯅ ꯑꯣꯏꯅ ꯄꯥꯕꯒꯤ ꯃꯍꯨꯠ ꯁꯤꯟꯗꯨꯅ ꯊꯕꯛ ꯆꯠꯂꯦꯀꯣ?" "ꯑꯕꯨꯡꯉꯣꯁꯨ ꯆꯠꯇꯤꯌꯦ꯫ ꯂꯧ ꯎꯗꯨꯅ ꯐꯧ ꯃꯌꯥꯝ ꯑꯃ ꯍꯥꯞꯂꯤꯕ, ꯏꯪꯈꯣꯜ ꯑꯆꯧꯕ ꯑꯃꯁꯨ ꯂꯩꯔꯤꯕ꯫ ꯑꯗꯨꯒ ꯃꯤꯒꯤ ꯃꯌꯨꯝꯗ ꯀꯔꯤꯒꯤ ꯊꯕꯛ ꯁꯨꯕ ꯆꯠꯆꯗꯣꯏꯅꯣꯅꯅꯦ ꯆꯠꯇꯦ ꯃꯥꯁꯨ꯫ ꯑꯗꯨꯅꯅꯤ ꯑꯕꯨꯡꯉꯣꯅ ꯏꯪꯈꯣꯜ ꯐꯖꯅ ꯀꯣꯏꯗꯅ ꯍꯦꯟꯖꯥꯡ ꯅꯥꯄꯤ ꯃꯌꯥꯝ ꯑꯃ ꯊꯥꯔꯤꯕ ꯑꯁꯦ꯫ ꯃꯁꯤꯅ ꯆꯥꯎꯔꯀꯥꯟꯗꯅꯦ ꯑꯩꯅ ꯀꯩꯊꯦꯜꯗ ꯑꯃꯨꯛ ꯌꯣꯟꯕ ꯆꯠꯇꯧꯔꯤꯕꯅꯤ꯫ ꯂꯧꯕꯨꯛꯁꯨ ꯅꯅꯥꯎ ꯅꯨꯄꯥꯅ ꯂꯣꯏꯅ ꯁꯦꯟꯅꯔꯕꯅꯤꯗ ꯍꯧꯖꯤꯛꯇꯤ꯫ ꯑꯗꯨꯅ ꯅꯄꯥꯒ ꯑꯩꯒꯗꯤ ꯊꯕꯛ ꯑꯀꯟꯕꯀ ꯁꯨꯗ꯭ꯔꯦ ꯏꯕꯨꯡꯉꯣ꯫" "ꯏꯃꯥ, ꯑꯩꯈꯣꯏ ꯑꯕꯨꯡꯉꯣꯁꯦ ꯃꯕꯨꯛ ꯀꯌꯥ ꯐꯠꯇꯕꯅꯤꯀꯣ꯫ ꯂꯧꯀꯥꯗꯣ ꯑꯃꯨꯛ ꯌꯣꯟꯊꯣꯛ ꯂꯩꯔꯝꯅꯤꯀꯣ꯫" "ꯌꯣꯜꯂꯁꯨ ꯃꯥꯒꯤ ꯁꯔꯨꯛ ꯌꯣꯟꯖꯕꯅꯤ꯫ ꯑꯗꯨꯅ ꯏꯃꯥꯗꯤ ꯀꯔꯤꯁꯨ ꯈꯟꯗ꯭ꯔꯦꯗ꯫ ꯑꯗꯣ ꯅꯪꯕꯨ ꯅꯄꯥꯗ ꯀꯔꯤ ꯍꯥꯏꯅꯤꯡꯂꯤꯅꯣ ꯍꯥꯏꯕꯅꯤꯅꯦ?" "ꯀꯩꯁꯨ ꯍꯥꯏꯅꯤꯡꯗꯦꯗ ꯏꯃꯥ꯫ ꯑꯗꯣ ꯑꯩ ꯑꯃꯨꯛ ꯆꯠꯂꯒꯦ ꯏꯃꯥ꯫ ꯑꯩꯒꯤꯁꯨ ꯃꯃꯥꯡ ꯆꯍꯤꯗꯁꯨ ꯀꯨꯝꯁꯤꯁꯨ ꯐꯧ ꯐꯅ ꯌꯥꯝꯅꯗꯤ ꯍꯥꯞꯄꯅꯤꯀꯣ꯫ ꯑꯗꯨꯒ ꯀꯃꯥꯏꯅ ꯇꯧꯔꯤꯅꯣ ꯑꯃꯠꯇ ꯂꯩꯇ꯭ꯔꯤꯁꯤꯕꯣ? ꯑꯩꯒꯤ ꯂꯝꯍꯥꯏꯕꯤꯅ ꯃꯄꯥꯝꯗ ꯂꯣꯏꯅ ꯄꯤꯈꯤꯕꯅꯤꯀꯣ꯫ ꯉꯥꯡꯒꯦꯁꯨ ꯏꯅꯦꯝꯕꯣꯛꯀ ꯏꯀꯨꯕꯣꯛꯀꯅ ꯑꯩꯁꯦ ꯂꯨꯅ ꯇꯧꯕꯁꯤꯗ ꯀꯩꯝꯇ ꯍꯦꯛ ꯍꯥꯏꯕ ꯉꯝꯗ꯭ꯔꯤꯕꯅꯤ꯫ ꯑꯩꯒꯤ ꯏꯆꯥ ꯇꯣꯅꯥꯟꯕꯁꯤꯕꯨ ꯀꯔꯤ ꯇꯧꯔꯕꯖꯥꯠꯅꯣꯅꯦ? ꯀꯨꯆꯨ ꯀꯨꯃꯦꯟꯀꯁꯦ ꯍꯥꯟꯅꯒ ꯃꯥꯟꯅꯗ꯭ꯔꯦꯅꯦ ꯇꯧꯔꯤꯁꯦ꯫ ꯑꯩꯕꯨ ꯂꯩꯀꯥꯏꯗ ꯊꯣꯛꯂꯒ ꯊꯕꯛ ꯁꯨꯐꯝ ꯊꯤꯔꯨꯕꯅ ꯐꯗꯣꯏꯖꯥꯠꯂꯅꯦ? ꯅꯠꯇ꯭ꯔꯒ ꯑꯩꯁꯨ ꯑꯩꯒꯤ ꯏꯪꯈꯣꯜ ꯁꯔꯨꯛꯁꯤꯗ ꯍꯦꯟꯖꯥꯡ ꯅꯥꯄꯤ ꯊꯥꯔꯒ ꯏꯃꯥꯅ ꯌꯣꯜꯍꯟꯕꯅ ꯐꯗꯣꯏꯔꯅꯦ? ꯄꯥꯕꯒ ꯎꯅꯔꯛꯑꯕꯣ? ꯊꯕꯛ ꯁꯨꯕ ꯌꯥꯎꯕ ꯌꯥꯅꯤꯕꯣ ꯍꯥꯏꯕ꯭ꯔꯣ? ꯄꯥꯕꯗꯤ ꯊꯕꯛ ꯁꯨꯕ ꯆꯠꯇꯕ ꯌꯥꯝꯅ ꯀꯨꯏꯔꯦꯕꯣ ꯍꯥꯏꯗ꯫ ꯑꯗꯨꯗꯤ ꯀꯃꯥꯏꯅ ꯇꯧꯅꯤ? ꯃꯣꯏ ꯇꯥꯆꯧꯅ ꯊꯕꯛ ꯁꯨꯕ ꯆꯠꯇ꯭ꯔꯗꯤ ꯑꯩꯅ ꯃꯤꯉꯣꯟꯗꯒꯤ ꯐꯅꯦꯛ ꯐꯤ ꯃꯌꯥꯝ ꯑꯃ ꯂꯧꯁꯤꯜꯂꯨꯔꯤꯕ ꯑꯁꯤꯗꯤ ꯀꯗꯥꯏꯗꯒꯤ ꯀꯔꯤ ꯇꯧꯔꯒ ꯄꯤꯗꯧꯔꯤꯕ? ꯐꯧ ꯈꯔ ꯇꯥꯏꯊꯣꯛꯂꯁꯤꯔꯣ? ꯐꯧꯗꯣ ꯇꯥꯆꯧ, ꯏꯄꯥꯝꯗ ꯄꯤꯅꯕꯒ ꯏꯕꯥꯅꯤꯅ ꯆꯥꯅꯕꯒ ꯑꯣꯏꯅ ꯊꯝꯂꯁꯤ꯫ ꯀꯩꯅꯣ, ꯐꯧꯗꯤ ꯂꯣꯛꯄ ꯅꯨꯃꯤꯠꯇ ꯅꯣꯏ ꯏꯃꯥꯍꯣꯏꯅ ꯂꯧꯐꯝꯗꯒꯤ ꯇꯪꯈꯥꯏ ꯑꯃ ꯁꯟ ꯒꯥꯔꯤꯗ ꯍꯥꯞꯄꯒ ꯄꯨꯈ꯭ꯔꯗꯥꯏꯅꯦ? ꯑꯗꯨꯒ ꯍꯧꯖꯤꯛ ꯑꯃꯨꯛ ꯄꯤꯁꯦꯕꯨ ꯀꯔꯤꯒꯤꯅꯣ? ꯍꯥꯟꯅ ꯂꯧꯈꯤꯌꯦꯕꯣ ꯐꯧꯗꯣ ꯏꯃꯥꯅ ꯇꯥꯏꯔꯒ ꯂꯣꯏꯅ ꯁꯤꯖꯤꯟꯅꯈ꯭ꯔꯦ, ꯑꯗꯨꯒꯤꯅꯤ꯫ ꯅꯪꯅꯕꯨ ꯄꯤꯅꯤꯡꯗ꯭ꯔꯕꯗꯤ ꯑꯩ ꯏꯃꯥꯒ ꯄꯥꯕꯒꯗ ꯍꯥꯏꯈ꯭ꯔꯒꯦ, ꯅꯌꯥ ꯅꯨꯄꯥꯅ ꯌꯥꯗ꯭ꯔꯦꯅ꯫ ꯑꯗꯨꯃꯥꯏꯅ ꯍꯥꯏꯗ꯭ꯔꯗꯤ ꯌꯥꯗ꯭ꯔꯣ ꯍꯥꯏꯁꯦ? ꯍꯥꯟꯅ ꯄꯤꯈꯤꯕꯗꯨꯒꯤ ꯁꯨꯝ ꯍꯥꯏꯕꯩ ꯋꯥꯅꯤ ꯑꯩꯗꯤ꯫ ꯌꯥꯔꯦꯁꯦ ꯇꯥꯆꯧ, ꯏꯃꯥꯒ ꯄꯥꯕꯒꯅ ꯃꯤ ꯈꯨꯗꯤꯡꯒꯤ ꯏꯌꯥ ꯅꯨꯄꯥ ꯃꯕꯨꯛ ꯐꯕ ꯑꯃ ꯐꯪꯉꯦ ꯍꯥꯏꯗꯅ ꯋꯥꯔꯤ ꯁꯥꯖꯔꯤꯕ, ꯍꯔꯥꯎꯖꯔꯤꯕ, ꯃꯣꯏ ꯇꯥꯆꯧꯕꯨꯁꯨ ꯃꯆꯥꯗ ꯃꯆꯥꯗꯧꯅ ꯂꯨꯅ ꯈꯟꯖꯔꯤꯕ꯫ ꯑꯗꯨꯒ ꯐꯧ ꯈꯔꯗꯪ ꯄꯤꯕꯁꯤꯗ ꯑꯗꯨ ꯑꯗꯥꯅ ꯑꯃꯨꯛ ꯍꯥꯏꯔꯤꯕꯅꯤꯅꯦ꯫ ꯑꯩꯗꯤ ꯏꯆꯝ ꯆꯝꯅ ꯁꯨꯝ ꯍꯥꯏꯕꯅꯤꯕ, ꯅꯪꯅ ꯂꯥꯟꯅ ꯍꯦꯛꯇ ꯈꯟꯖꯤꯟꯈꯤ꯫ ꯌꯥꯔꯦꯁꯦ, ꯑꯃꯨꯛ ꯀꯞꯀꯦ ꯇꯧꯔꯅꯨ, ꯁꯨꯝ ꯍꯥꯏꯕꯅꯦꯕ꯫ ꯑꯗꯨꯗꯤ ꯍꯌꯦꯡ ꯏꯄꯥꯝꯗ ꯆꯠꯂꯨꯁꯤꯔꯥ? ꯍꯌꯦꯡ ꯑꯃꯨꯛ? ꯏꯕꯥꯅꯤꯕꯨ ꯉꯔꯥꯡꯁꯨ ꯆꯠꯂꯨꯗꯥꯏꯅꯦ? ꯑꯗꯨ ꯀꯩꯗꯧꯔꯒꯦ? ꯑꯩꯁꯨ ꯌꯨꯝꯗ ꯁꯨꯝ ꯂꯩꯕꯁꯦ ꯌꯥꯝꯅ ꯇꯜꯂꯤ꯫ ꯅꯅꯥꯎꯄꯥꯒꯤ ꯋꯥꯉꯥꯡ ꯁꯉꯥꯡꯅꯤ, ꯅꯆꯟꯅꯨꯄꯤꯒꯤ ꯃꯤꯠꯌꯦꯡ ꯅꯥꯌꯦꯡꯗꯨꯅꯤ꯫ ꯑꯗꯨꯒ ꯏꯃꯥ ꯄꯥꯕꯒꯤ ꯃꯤꯆꯪ ꯃꯤꯈꯥꯏ ꯅꯥꯏꯕ ꯋꯥꯉꯥꯡ ꯁꯉꯥꯡꯁꯦ ꯑꯩ ꯍꯩꯅꯗꯤꯌꯦ꯫ ꯑꯩꯈꯣꯏ ꯏꯄꯥꯝꯗꯗꯤ ꯁꯤꯒꯨꯝꯕꯁꯦ ꯎꯖꯔꯛꯇꯕꯅꯤꯅ ꯌꯥꯝꯅ ꯇꯜꯂꯤ꯫ ꯑꯗꯣ ꯆꯠꯁꯦ ꯍꯥꯏꯔꯣ, ꯆꯠꯂꯣꯏꯁꯦ ꯍꯥꯏꯔꯣ? ꯍꯣꯏ, ꯆꯠꯁꯦ, ꯀꯩꯗꯧꯔꯒꯦ ꯂꯝꯍꯥꯏꯕꯤ? ꯅꯨꯃꯤꯠ ꯈꯔꯅꯤ ꯂꯩꯔꯒꯗꯤ ꯇꯣꯅꯥꯟꯕ ꯅꯨꯄꯤ ꯃꯄꯥꯝꯗ ꯑꯣꯏꯅ ꯃꯤꯒꯤ ꯌꯨꯝꯀꯩ ꯁꯥꯕ ꯌꯥꯎꯕ ꯆꯠꯄ ꯍꯧꯔꯦ꯫ ꯂꯝꯍꯥꯏꯕꯤꯁꯨ ꯃꯄꯥꯝꯗ ꯑꯗꯨꯝ ꯂꯩꯔꯦ꯫ ꯊꯥ ꯈꯔ ꯂꯩꯔꯒ ꯑꯕꯨꯡꯉꯣꯅ, "ꯏꯃꯥ, ꯄꯥꯕ, ꯑꯩꯈꯣꯏ ꯇꯥꯆꯧꯁꯤꯕꯨ ꯌꯨꯝꯗ ꯍꯜꯂꯛꯑꯔꯣꯏꯗꯕ ꯖꯥꯠꯂꯣ? ꯅꯨꯄꯤ ꯃꯄꯥꯝꯗ ꯊꯕꯛ ꯁꯨꯔꯒ ꯑꯗꯨꯝ ꯂꯩꯔꯕ ꯃꯥꯜꯂꯦꯅꯦ꯫ ꯏꯇꯩꯃꯗꯨꯅ ꯊꯕꯛ ꯃꯅꯥ ꯑꯃꯠꯇ ꯁꯨꯗ꯭ꯔꯕꯅꯤꯅ ꯆꯥꯕꯒ ꯇꯨꯝꯕꯒ ꯑꯣꯛꯄꯤ ꯃꯥꯜꯂꯒ ꯂꯩꯍꯧꯔꯦ꯫" "ꯑꯗꯨꯃꯥꯏꯅ ꯍꯥꯏꯅꯨꯍꯦ ꯅꯪꯁꯨ꯫ ꯐꯅ ꯐꯔꯁꯨ ꯐꯠꯇ꯭ꯔꯕꯁꯨ ꯅꯌꯥꯝꯕꯅ ꯍꯦꯛ ꯂꯧꯔꯤꯕ ꯅꯨꯄꯤꯅꯤ꯫" "ꯑꯩꯁꯨ ꯈꯪꯉꯦ ꯏꯃꯥ꯫ ꯑꯗꯣ ꯑꯩꯅ ꯍꯥꯏꯔꯤꯕꯁꯤꯁꯨ ꯑꯁꯦꯡꯕꯅꯤ꯫ ꯌꯨꯝꯗ ꯃꯐꯤ ꯃꯔꯣꯟ ꯃꯣꯠꯀꯅꯤ, ꯃꯁꯥ ꯃꯣꯠꯀꯅꯤꯅ ꯊꯕꯛ ꯁꯨ ꯍꯥꯏꯕ ꯁꯨꯛꯌꯥ ꯌꯥꯈꯤꯗꯕ ꯑꯩꯈꯣꯏ ꯇꯥꯆꯧꯗꯣ ꯅꯨꯄꯤ ꯃꯄꯥꯝꯗꯗꯤ ꯁꯟ ꯎꯀꯥꯏ ꯇꯛꯄꯗꯧꯅ ꯇꯧꯍꯧꯔꯦ꯫ ꯀꯨꯆꯨ ꯀꯨꯃꯦꯟꯀꯗꯣ ꯄꯨꯔꯥ ꯏꯔꯣꯏꯅꯤ ꯂꯩꯍꯧꯔꯤꯗꯣ꯫ ꯃꯁꯤ ꯄꯨꯝꯕ ꯅꯨꯄꯤꯗꯨꯅ ꯉꯥꯛꯇꯅꯤꯀꯣ꯫ ꯌꯥꯝ ꯐꯠꯇꯕꯤ ꯅꯨꯄꯤꯅꯤ꯫ ꯃꯥꯅ ꯍꯦꯛ ꯌꯨꯝꯁꯤꯗ ꯃꯧ ꯑꯣꯏꯅ ꯂꯥꯛꯄꯗꯒꯤ ꯏꯆꯥ ꯅꯨꯄꯥꯁꯦ ꯄꯨꯡꯂꯣꯏ ꯍꯦꯛ ꯂꯣꯏꯔꯦ꯫" "ꯏꯃꯥ, ꯅꯨꯄꯤꯗ ꯉꯥꯛꯇ ꯇꯥꯏꯁꯤꯟꯒꯅꯨꯗ꯫ ꯏꯇꯩꯃ ꯃꯥꯅ ꯐꯅ ꯐꯠꯇ꯭ꯔꯁꯨ ꯇꯥꯆꯧꯅ ꯐꯠꯇꯕꯗꯣ ꯁꯦꯝꯗꯣꯛꯄꯤꯒꯗꯕꯅꯤ꯫ ꯌꯥꯗ꯭ꯔꯒꯅ ꯐꯨꯒꯗꯕꯅꯤ꯫ ꯐꯨꯕꯗꯁꯨ ꯌꯥꯗ꯭ꯔꯕꯗꯤ ꯃꯄꯥꯝꯗ ꯊꯥꯈꯤꯗꯧꯕ꯫ ꯅꯨꯄꯤꯅ ꯍꯥꯏꯔꯤꯈꯩ ꯃꯌꯥꯗꯣ ꯀꯥꯊꯣꯛꯂꯒ ꯍꯣꯏ ꯍꯣꯏꯅ ꯁꯨꯝ ꯇꯧ ꯂꯩꯔꯗꯤ ꯀꯥꯏꯗ ꯌꯥꯅꯤ? ꯑꯩꯉꯣꯟꯗꯒ ꯑꯁꯨꯝꯕ ꯅꯨꯄꯤꯒ ꯊꯦꯡꯅꯔꯕ, ꯐꯖꯅ ꯍꯥꯏꯕ ꯇꯥꯛꯄ ꯏꯟꯗ꯭ꯔꯕ, ꯃꯀꯣꯛꯇꯒꯤ ꯀꯥꯔꯒꯅꯦ ꯀꯨꯝꯊꯔꯛꯀꯗꯕꯅꯤ꯫" "ꯌꯥꯝꯅ ꯃꯥꯜꯂꯤꯀꯣ꯫" "ꯃꯥꯅꯤ ꯅꯪ꯫ ꯅꯪꯒꯤ ꯐꯤꯗ ꯁꯥꯐꯝ ꯊꯣꯛꯄ ꯑꯗꯨꯝ ꯁꯥꯎ꯫ ꯃꯌꯥ ꯍꯤ ꯍꯤꯒꯠꯂꯗꯅ꯫" "ꯅꯌꯥꯝꯕ ꯅꯠꯇ꯭ꯔꯅꯦ ꯊꯣꯡꯒꯥꯜꯗ ꯆꯪꯉꯛꯏꯕꯁꯤꯕꯣ? ꯀꯔꯤꯅꯣ ꯏꯆꯥꯅ ꯇꯧꯔꯤꯕ ꯐꯤꯕꯝꯁꯤꯕꯣ? ꯃꯁꯝ ꯃꯅꯥ ꯏꯐꯥ ꯐꯥ, ꯃꯐꯤ ꯃꯔꯣꯜꯀꯁꯤꯅ ꯀꯔꯤꯅꯣ ꯇꯧꯔꯤꯁꯤꯕꯣ? ꯀꯨꯆꯨꯀꯁꯦ ꯃꯨꯛꯁꯨꯛ ꯃꯨꯔꯤꯃꯤ꯫ ꯏꯃꯥꯒꯤ ꯇꯣꯅꯥꯟꯕ, ꯅꯪꯕꯨ ꯅꯁꯥꯒ ꯅꯥꯔꯨꯕ꯭ꯔꯅꯦꯍꯦ?" "ꯅꯥꯗꯦꯗ ꯏꯃꯥ꯫ ꯏꯃꯧꯗꯤ ꯂꯥꯛꯇꯕ꯭ꯔꯥ?" "ꯂꯥꯛꯇꯦ ꯄꯥꯕ꯫" "ꯑꯗꯨꯗꯤ ꯅꯪ ꯑꯃꯨꯛ ꯅꯨꯄꯤ ꯃꯄꯥꯝꯗ ꯍꯟꯗꯣꯏꯔꯥ?" "ꯍꯣꯏ ꯄꯥꯕ, ꯑꯃꯨꯛ ꯍꯟꯗꯣꯏꯅꯤ꯫ ꯄꯥꯕꯒ ꯏꯃꯥꯒꯗ ꯋꯥ ꯑꯃꯇ ꯍꯥꯏꯔꯝꯒꯦꯅ ꯂꯥꯛꯄꯅꯤ꯫" "ꯀꯔꯤ ꯋꯥꯅꯣ ꯑꯆꯧꯕ? ꯅꯪ ꯑꯥꯗ ꯑꯗꯨꯝ ꯂꯩꯔꯒꯦ ꯍꯥꯏꯔꯤꯔꯣ? ꯏꯃꯥꯗꯤ ꯂꯩꯍꯟꯅꯤꯡꯗꯦꯀꯣ꯫" "ꯏꯃꯥ, ꯌꯥꯗꯕꯩꯅꯤ꯫ ꯑꯗꯣ ꯏꯃꯥ, ꯄꯥꯕ, ꯑꯩꯒꯤ ꯏꯪꯈꯣꯜ ꯁꯔꯨꯛꯁꯦ ꯌꯣꯟꯊꯣꯛꯄꯗ ꯀꯌꯥ ꯀꯃꯥꯏꯅ ꯑꯃꯨꯛ ꯐꯪꯅꯤ?" "ꯅꯪꯗꯤ ꯀꯔꯤꯒꯤ ꯅꯪꯒꯤ ꯏꯪꯈꯣꯜ ꯁꯔꯨꯛꯁꯤ ꯌꯣꯟꯒꯗꯧꯔꯤꯕ? ꯑꯁꯣꯝꯗ ꯏꯪꯈꯣꯜ ꯑꯃ ꯂꯧꯔꯕ ꯇꯥꯆꯧ? ꯅꯠꯇ꯭ꯔꯒ ꯏꯇꯩꯃꯒꯤ ꯌꯨꯝꯗ ꯑꯗꯨꯝ ꯂꯩꯔꯗꯣꯏꯔꯣ? ꯇꯥꯆꯧꯒꯤ ꯂꯩꯔꯤꯕ ꯂꯧ ꯏꯪꯈꯣꯜꯁꯤꯡꯁꯦ ꯏꯇꯩꯃꯒ ꯃꯄꯥꯝꯒꯤ ꯃꯤꯒ ꯃꯥꯟꯅꯔꯒ ꯂꯣꯏꯕ ꯌꯥꯕ ꯂꯣꯏꯁꯤꯜꯂꯕ ꯃꯇꯨꯡꯗ ꯇꯥꯆꯧ ꯅꯪ ꯆꯞꯄꯒ ꯂꯪꯊꯣꯔꯛꯁꯅꯤꯀꯣ꯫ ꯅꯪꯅ ꯑꯩꯉꯣꯟꯗ ꯇꯥꯛꯇꯧꯕ ꯅꯠꯇꯦ꯫ ꯑꯉꯥꯡꯅ ꯍꯩꯄꯥ ꯑꯃꯨꯛ ꯁꯥꯔꯛꯀꯅꯨ ꯑꯩꯉꯣꯟꯗ꯫ ꯑꯩꯒꯤ ꯏꯪꯈꯣꯜ ꯁꯔꯨꯛꯅꯤ ꯌꯣꯟꯗꯣꯏꯁꯦ, ꯅꯪꯒꯤ ꯅꯠꯇꯦ꯫" "ꯑꯗꯨꯗꯤ ꯅꯪ ꯑꯗꯨꯝ ꯌꯣꯟꯖꯈꯣ ꯌꯥꯗ꯭ꯔꯣ? ꯁꯤꯗ ꯀꯔꯤꯒꯤ ꯂꯥꯛꯑꯒ ꯍꯥꯏꯔꯤꯅꯣ?" "ꯑꯕꯨꯡꯉꯣ, ꯅꯪꯕꯨ ꯉꯥꯏꯍꯥꯛꯇ ꯇꯨꯃꯤꯟꯅ ꯂꯩꯌꯨ, ꯀꯩꯗꯧꯕꯒꯦ? ꯅꯌꯥꯝꯕꯒꯤꯁꯦ ꯀꯔꯤ ꯑꯆꯤꯟꯕ ꯂꯩꯕꯅꯣ ꯍꯥꯏꯕꯗꯣ ꯑꯃꯨꯛꯇ ꯇꯥꯟꯅꯈꯤꯁꯦ꯫" "ꯑꯩ ꯆꯠꯂꯦ, ꯅꯣꯏ ꯇꯥꯟꯅꯍꯧꯔꯣ꯫ ꯀꯨꯏꯔꯔꯣꯏ, ꯅꯤꯉꯣꯜ ꯃꯋꯥ ꯑꯃ ꯀꯞꯄꯒ ꯍꯜꯂꯛꯀꯗꯧꯕ꯫ ꯏꯃꯥ, ꯃꯁꯤꯒꯤ ꯑꯉꯥꯡꯁꯦ ꯍꯥꯟꯅ ꯑꯃꯨꯛꯇ ꯐꯨꯔꯒꯦꯗ꯫ ꯅꯅꯥꯎ ꯅꯤꯄꯥ ꯑꯉꯥꯎꯕ, ꯑꯆꯨꯝ ꯑꯆꯨꯝꯕꯗ ꯉꯥꯡꯕ ꯑꯁꯤꯒ ꯃꯥꯟꯅꯔꯨꯅꯨꯗ꯫ ꯐꯝꯃꯨꯁꯦ꯫ ꯀꯔꯤꯒꯤ ꯌꯣꯟꯗꯣꯏꯅꯣ, ꯀꯔꯤ ꯑꯆꯤꯟꯕ ꯂꯩꯔꯦ ꯍꯥꯏꯕꯗꯣ ꯅꯃꯥꯒ ꯑꯩꯒꯗ ꯍꯥꯏꯌꯨꯅꯦ꯫" "ꯄꯥꯕ, ꯏꯃꯥ, ꯅꯆꯥꯁꯦ ꯑꯥꯗ ꯏꯪꯈꯣꯜ ꯑꯃ ꯂꯩꯔꯒ ꯌꯨꯝ ꯃꯆꯥ ꯑꯃ ꯁꯥꯔꯒ ꯃꯇꯝ ꯈꯔ ꯂꯩꯔꯨꯔꯒꯦ꯫ ꯁꯤꯗꯗꯤ ꯊꯕꯛ ꯁꯨꯐꯝ ꯅꯣꯝꯐꯝꯁꯨ ꯂꯩꯇꯦ꯫ ꯑꯥꯗꯗꯤ ꯊꯕꯛ ꯁꯨꯐꯝꯒꯤ ꯁꯨꯐꯝ ꯉꯥꯛꯇ ꯂꯩꯕꯅꯤ꯫ ꯑꯗꯨꯅ ꯑꯥꯗꯅ ꯍꯦꯟꯅ ꯅꯆꯥꯒꯤ ꯈꯨꯗꯣꯡꯆꯥꯕ ꯍꯦꯜꯂꯤ꯫ ꯑꯗꯨꯅ ꯑꯩꯒꯤ ꯁꯤꯒꯤ ꯏꯪꯈꯣꯜꯁꯦ ꯌꯣꯜꯂꯒꯦ ꯄꯥꯕ꯫" "ꯅꯪꯕꯨ ꯀꯔꯤꯒꯤ ꯊꯕꯛ ꯁꯨꯗꯣꯔꯤꯕꯅꯣꯅꯦ ꯏꯕꯨꯡꯉꯣ? ꯂꯧꯗꯨ ꯐꯖꯅ ꯎꯔꯒ, ꯏꯪꯈꯣꯜꯁꯦ ꯐꯖꯅ ꯀꯣꯏꯔꯒ ꯂꯩꯕꯗꯕꯨ ꯀꯔꯤꯒꯤ ꯃꯤꯒꯤ ꯃꯈꯥꯗ ꯊꯕꯛ ꯁꯨꯗꯧꯔꯤꯕꯅꯣ? ꯅꯅꯥꯎ ꯅꯤꯄꯥꯅ ꯇꯧꯔꯤꯁꯤ ꯌꯦꯡꯉꯨ꯫ ꯏꯄꯥꯅ ꯊꯕꯛ ꯁꯨꯕ ꯆꯠꯂꯤꯉꯩꯗꯒꯤ ꯍꯧꯖꯤꯛꯅ ꯍꯦꯟꯅ ꯀꯣꯝꯅ ꯅꯨꯡꯉꯥꯏꯅ ꯂꯩꯔꯤꯁꯤꯅꯤ꯫" "ꯅꯄꯥꯅ ꯍꯥꯏꯔꯤꯁꯦ ꯑꯆꯨꯝꯕꯅꯤꯅꯦ꯫ ꯅꯅꯥꯎ ꯅꯤꯄꯥ ꯑꯁꯦ ꯃꯤ ꯈꯠꯅꯒꯜꯂꯤ, ꯃꯤꯅ ꯉꯥꯡꯕ ꯋꯥ ꯀꯌꯥ ꯇꯥꯗꯦ ꯍꯥꯏꯅ ꯍꯥꯟꯅꯗꯤ ꯈꯜꯂꯝꯕꯅꯤ꯫ ꯑꯗꯣ ꯍꯧꯖꯤꯛꯇꯤ ꯌꯦꯡꯉꯨ, ꯂꯧ ꯏꯪꯈꯣꯜ ꯄꯨꯝꯕ ꯃꯥꯅ ꯉꯥꯛꯇꯅꯤ ꯁꯦꯟꯅꯗꯅ ꯁꯦꯝ ꯁꯥꯔꯤꯕ ꯃꯌꯥꯝꯁꯦ꯫ ꯑꯗꯨꯏ ꯃꯊꯛꯇ ꯂꯧꯐꯝꯁꯨ ꯅꯪꯅꯤ ꯍꯦꯟꯅ ꯑꯐꯕ ꯃꯐꯝ ꯄꯤꯔꯤꯕꯅꯤ꯫ ꯑꯗꯨꯒ ꯀꯔꯤꯒꯤ ꯃꯤꯒꯤ ꯃꯌꯨꯝꯗ ꯂꯩꯔꯒ ꯃꯤꯒꯤ ꯊꯕꯛ ꯁꯨꯗꯧꯔꯤꯕꯅꯣ? ꯑꯩꯒꯤ ꯂꯧꯐꯝꯗꯣ ꯂꯩꯇ꯭ꯔꯦ, ꯌꯣꯟꯈ꯭ꯔꯦ ꯍꯥꯏꯕꯁꯦ ꯏꯃꯥꯒ ꯄꯥꯕꯒꯗꯤ ꯈꯪꯂꯝꯃꯣꯏꯅꯦ꯫ ꯍꯥꯏꯕꯁꯨ ꯇꯜꯂꯤ꯫ ꯏꯃꯥ, ꯄꯥꯕꯅ ꯍꯥꯏꯔꯤꯗꯣ ꯑꯩꯁꯨ ꯈꯪꯉꯤꯅꯦ꯫ ꯑꯗꯣ ꯑꯩꯁꯨ ꯑꯁꯣꯝꯗ ꯀꯔꯤꯒꯨꯝꯕ ꯈꯔ ꯁꯤꯜꯂꯤꯕꯅꯤꯅꯦ꯫ ꯃꯁꯤꯅ ꯃꯥꯏ ꯄꯥꯛꯂꯕꯗꯤ ꯅꯆꯥ ꯀꯌꯥꯝ ꯅꯨꯡꯉꯥꯏꯔꯛꯀꯦꯗꯣ ꯌꯦꯡꯉꯨ꯫ ꯏꯃꯥ ꯄꯥꯕꯁꯨ ꯑꯥꯗ ꯄꯨꯗꯣꯏꯅꯤ꯫ ꯏꯆꯟꯅꯨꯄꯤꯁꯨ ꯑꯥꯗ ꯑꯩꯅ ꯆꯥꯎꯅ ꯂꯨꯍꯣꯡꯕꯤꯗꯣꯏꯅꯤ꯫ ꯑꯗꯨꯒ ꯑꯃꯁꯤꯗꯤ ꯌꯥꯔꯦ꯫ ꯃꯇꯩꯃꯗ ꯊꯤꯅ ꯉꯥꯡꯕ ꯉꯝꯕ, ꯑꯩꯉꯣꯟꯗ ꯐꯥꯎꯕ ꯐꯨꯒꯦ ꯇꯧꯕ ꯃꯥꯗꯤ ꯑꯩꯒꯤ ꯏꯅꯥꯎ ꯅꯠꯇꯦ꯫ ꯑꯗꯣ ꯑꯩ ꯑꯃꯨꯛ ꯆꯠꯂꯒꯦ꯫ ꯅꯃꯧ ꯅꯨꯄꯤꯅ ꯊꯨꯅ ꯍꯜꯂꯛꯑꯣꯅ ꯍꯥꯏꯍꯧꯕꯅꯤ꯫ ꯑꯩ ꯆꯠꯂꯦꯀꯣ ꯄꯥꯕ, ꯏꯃꯥ꯫ ꯑꯗꯨꯒꯅꯦ, ꯏꯪꯈꯣꯜꯁꯤꯗꯤ ꯌꯣꯜꯂꯗꯣꯏꯅꯤꯀꯣ꯫ ꯀꯃꯥꯏꯅ ꯇꯧꯅꯤ ꯁꯤꯗꯤ? ꯍꯌꯦꯡ ꯃꯥꯒꯤ ꯃꯔꯜꯁꯤꯡꯁꯦ ꯆꯥꯕ ꯂꯣꯏꯔꯀꯥꯟꯗ ꯅꯨꯄꯤ ꯃꯌꯨꯝꯅ ꯂꯥꯛꯇꯅ ꯀꯥꯎꯊꯣꯔꯛꯀꯅꯤ ꯍꯥꯏꯕꯁꯦ ꯃꯥ ꯀꯔꯤꯃꯠꯇ ꯈꯪꯗ꯭ꯔ ꯃꯥꯜꯂꯤꯅꯦ꯫ ꯁꯤꯗꯤ ꯌꯥꯔꯔꯣꯏ꯫ ꯑꯕꯨꯡꯉꯣꯒ ꯇꯥꯟꯅꯔꯒ ꯃꯥꯒꯤ ꯏꯪꯈꯣꯜ ꯁꯔꯨꯛꯁꯦ ꯑꯩꯈꯣꯏꯅ ꯂꯧꯍꯧꯕꯅ ꯐꯅꯤ꯫ ꯅꯠꯇ꯭ꯔꯕꯗꯤ ꯍꯌꯦꯡ ꯌꯨꯝꯗ ꯍꯜꯂꯛꯑꯒ ꯂꯩꯐꯝ ꯂꯩꯔꯣꯏ ꯃꯥ꯫ ꯏꯆꯥ ꯐꯩ, ꯏꯆꯥ ꯃꯁꯥ ꯅꯥꯜꯂꯤ, ꯃꯁꯛ ꯐꯖꯩ, ꯃꯔꯝ ꯃꯣꯛꯏ ꯍꯥꯏꯅ ꯑꯩꯅ ꯄꯨ ꯄꯨꯗꯨꯅ ꯃꯤꯉꯣꯟꯗ ꯂꯦꯟꯅꯔꯨꯕ, ꯆꯥꯎꯊꯣꯛꯆꯔꯨꯕ ꯃꯌꯥꯝꯗꯨꯒꯤ ꯃꯍꯩꯅꯤꯀꯣ ꯃꯃꯥ ꯑꯩꯅ ꯉꯁꯤ ꯐꯪꯂꯤꯕꯁꯦ꯫ ꯏꯃꯧꯗꯨꯁꯨ ꯊꯕꯛ ꯃꯅꯥ ꯑꯃꯠꯇ ꯁꯨꯗꯅ ꯐꯝꯖꯥ ꯆꯥꯔꯒ ꯁꯨꯝ ꯂꯩꯔꯕꯅꯤꯅ ꯃꯁꯥꯗꯣ ꯑꯅꯥꯕꯒꯤ ꯑꯅꯥꯕ ꯂꯥꯏꯑꯣꯡ ꯉꯥꯛꯇ ꯉꯥꯏꯔꯦꯅ ꯇꯥꯏ꯫ ꯑꯗꯨꯅ ꯏꯁꯨꯁꯨ ꯑꯃꯨꯛ ꯍꯟꯅ ꯎꯕ ꯐꯪꯂꯔꯣꯏꯅ ꯍꯥꯏ꯫ ꯅꯠꯇꯦ, ꯃꯣꯏꯒꯤ ꯃꯃꯥ ꯃꯄꯥꯁꯤꯡꯗꯨꯕꯨ ꯃꯆꯥꯅꯨꯄꯤꯅ ꯍꯥꯏꯔꯤꯈꯩ ꯂꯣꯏꯅ ꯌꯥꯕ꯭ꯔꯥ ꯈꯪꯗꯦꯅꯦ꯫ ꯃꯤꯒꯤ ꯃꯃꯥ ꯃꯄꯥꯗꯤ ꯇꯣꯛꯈ꯭ꯔꯣ, ꯅꯆꯥꯅꯨꯄꯥꯗꯨꯅꯤ ꯅꯨꯄꯤꯅ ꯍꯥꯏꯔꯤꯈꯩ ꯌꯥꯔꯤꯕ ꯇꯧꯔꯤꯕꯁꯦ꯫ ꯆꯥꯛ ꯊꯣꯡꯕꯗꯩ ꯍꯦꯟꯗꯣꯛꯇꯅ ꯀꯣꯜ ꯂꯤꯛ ꯐꯦꯡꯕ, ꯋꯥꯏ ꯇꯩꯕ ꯐꯥꯎꯕ ꯃꯥꯅ ꯂꯣꯏꯅ ꯇꯧꯋꯤꯕꯨ ꯍꯥꯏ꯫ ꯃꯤꯅ ꯃꯔꯝ ꯃꯣꯛꯏ, ꯅꯨꯄꯤ ꯂꯨꯅ ꯇꯧꯏ ꯀꯥꯏꯅ ꯂꯛꯅꯕꯗꯣ ꯃꯥꯗꯤ ꯌꯥꯝꯅ ꯍꯔꯥꯎꯖꯩꯕꯨ ꯍꯥꯏꯔꯤꯅꯦ ꯃꯃꯥ꯫ ꯏꯆꯥ ꯑꯍꯜꯁꯤꯗꯤ ꯐꯩ, ꯃꯃꯥ ꯃꯄꯥ ꯅꯤꯡꯉꯤ, ꯄꯤꯖꯅꯤꯡꯉꯤ꯫ ꯍꯌꯦꯡ ꯅꯨꯄꯤ ꯊꯤꯔꯒ ꯑꯇꯣꯝꯕꯅ ꯀꯣꯟꯗꯧꯕ ꯃꯥꯟꯗꯦ, ꯑꯍꯟꯅ ꯃꯃꯥ ꯃꯄꯥ ꯀꯣꯟꯗꯧꯕ ꯃꯥꯜꯂꯤꯅ ꯃꯤꯅ ꯍꯥꯏꯔꯝꯕꯗꯣ ꯍꯦꯛ ꯇꯥꯏꯑꯣꯟꯅꯩꯗꯀꯣ꯫ ꯇꯣꯛꯁꯤꯗ ꯃꯥꯒꯤ ꯋꯥꯁꯦ꯫ ꯑꯩ ꯃꯅꯤꯡꯗ ꯊꯕꯛ ꯇꯧꯔꯨꯒꯦ꯫ ꯃꯄꯥꯗꯨ ꯍꯧꯒꯠꯇꯨꯅ ꯆꯠꯈ꯭ꯔꯦ꯫ ꯃꯃꯥ ꯃꯀꯣꯛ ꯄꯥꯏꯗꯨꯅ ꯐꯝꯍꯧꯔꯤ꯫ ꯑꯗꯨꯕꯨ ꯃꯄꯥꯒ ꯃꯃꯥꯒꯅ ꯑꯕꯨꯡꯉꯣꯗ ꯋꯥꯔꯤ ꯁꯥꯗꯨꯅ ꯃꯌꯥꯝꯕꯒꯤ ꯏꯪꯈꯣꯜꯗꯨ ꯂꯧꯁꯤꯜꯂꯝꯃꯤ꯫ ꯃꯌꯥꯝꯕ ꯇꯣꯅꯥꯟꯕ ꯏꯪꯈꯣꯜ ꯌꯣꯜꯂꯝꯕꯗꯒꯤ ꯌꯨꯝꯗ ꯑꯃꯨꯛ ꯍꯟꯅ ꯂꯥꯛꯈꯤꯗ꯭ꯔꯦ꯫ ꯊꯥ ꯈꯔ ꯂꯩꯔꯒ ꯇꯣꯅꯥꯟꯕ ꯃꯤꯒꯤ ꯌꯨꯝꯗ ꯊꯕꯛ ꯁꯨꯕꯗ ꯌꯨꯝꯗꯩ ꯇꯥꯗꯨꯅ ꯃꯈꯣꯡ ꯇꯦꯛꯇꯨꯅ ꯊꯕꯛ ꯏꯪꯈꯥꯡ ꯁꯨꯕ ꯉꯝꯗꯅ ꯂꯩꯔꯝꯃꯤ꯫ ꯃꯇꯝ ꯑꯗꯨꯗ ꯃꯥꯒꯤ ꯃꯔꯜ ꯃꯊꯨꯝꯁꯨ ꯑꯃꯠꯇ ꯂꯩꯇꯕꯅ ꯅꯨꯄꯤ ꯃꯄꯥꯝꯒꯤ ꯃꯤꯅ ꯂꯩꯍꯟꯅꯤꯡꯗꯕ, ꯊꯤꯅ ꯊꯤꯅ ꯇꯧꯕ ꯍꯧꯔꯛꯂꯝꯃꯤ꯫ ꯄꯥꯎꯁꯦ ꯌꯨꯝꯗꯁꯨ ꯇꯥꯅꯔꯝꯃꯤ꯫ "ꯏꯃꯥ, ꯄꯥꯕ, ꯑꯩꯈꯣꯏ ꯇꯥꯆꯧꯗꯣ ꯌꯨꯝꯗꯩ ꯇꯥꯗꯅ ꯃꯈꯣꯡ ꯇꯦꯛꯂꯒ ꯂꯩꯔꯤꯁꯦ ꯀꯨꯏꯔꯕ ꯃꯥꯜꯂꯦ꯫ ꯃꯣꯏ ꯃꯅꯦꯝ ꯃꯀꯨꯅꯁꯨ ꯍꯟꯅ ꯐꯥꯎꯕ ꯌꯦꯡꯕꯤꯗꯦ꯫ ꯑꯗꯨꯒ ꯏꯇꯩꯃꯗꯨꯅ ꯇꯥꯆꯧꯗꯣ ꯊꯕꯛ ꯁꯨꯗꯦꯅ ꯐꯝꯖꯥ ꯆꯥꯔꯒ ꯂꯩ ꯍꯥꯏꯗꯨꯅ ꯅꯨꯡꯇꯤꯒꯤ ꯏꯁꯧ ꯑꯗꯨꯝ ꯂꯥꯡꯕꯤ ꯂꯩꯔꯕ ꯃꯥꯜꯂꯤꯅꯦ꯫" "ꯑꯁꯦꯡꯕꯔꯣ ꯑꯕꯨꯡꯉꯣ, ꯅꯪꯅ ꯍꯥꯏꯔꯤꯕ ꯋꯥꯗꯨꯕꯣ?" "ꯑꯁꯦꯡꯕꯅꯤꯅꯦ ꯏꯃꯥ꯫ ꯄꯥꯕꯒ ꯏꯃꯥꯒ ꯑꯃꯨꯛꯇ ꯆꯠꯂꯒ ꯇꯥꯆꯧꯗꯣ ꯂꯧꯕꯤꯔꯨꯒꯦ ꯍꯥꯏꯕ꯭ꯔꯣ? ꯑꯅꯥꯕꯗꯣ ꯌꯦꯡꯊꯣꯛꯍꯧꯗ꯭ꯔꯗꯤ ꯍꯌꯦꯡ ꯈꯣꯡ ꯀꯛꯅꯅꯤꯀꯣ꯫ ꯑꯩꯁꯨ ꯏꯌꯥꯝꯕꯅꯤꯅ ꯐꯅ ꯁꯥꯎꯅꯤꯡꯂꯁꯨ ꯅꯨꯡꯁꯤꯅꯤ꯫" "ꯑꯕꯨꯡꯉꯣ, ꯅꯪꯁꯨ ꯆꯠꯂꯨꯁꯤꯗꯅ꯫" "ꯏꯃꯥ, ꯑꯩ ꯆꯠꯂꯗꯤ ꯑꯩꯒꯤ ꯈꯨꯠꯇ ꯃꯤ ꯁꯤꯕ ꯁꯣꯏꯗꯅ ꯌꯥꯎꯅꯅꯤ꯫ ꯑꯗꯨꯅ ꯄꯥꯕꯒ ꯏꯃꯥꯒ ꯑꯣꯏꯅ ꯆꯠꯂꯨꯔꯣ꯫" "ꯃꯃꯥ, ꯂꯥꯛꯑꯣ, ꯏꯆꯥ ꯅꯨꯄꯥꯗꯨ ꯂꯧꯔꯨꯁꯤ꯫ ꯐꯤꯔꯣꯜꯁꯤ ꯐꯥꯎꯕꯗꯤ ꯍꯣꯡꯗꯣꯛꯈꯤꯁꯤꯗꯅ, ꯏꯃꯣꯠ ꯃꯣꯠꯈꯩ ꯆꯠꯀꯗ꯭ꯔꯣ? ꯃꯣꯏ ꯀꯌꯥꯝ ꯅꯥꯟꯕ ꯃꯤꯅꯣꯅꯦ? ꯂꯥꯛꯑꯣꯅꯦ ꯃꯃꯥ, ꯏꯆꯥꯗꯣ ꯃꯈꯣꯡ ꯇꯦꯛꯂꯒ ꯂꯩꯔꯒ ꯅꯪ ꯅꯐꯤ ꯅꯔꯣꯜ ꯑꯃꯨꯛ ꯅꯥꯟꯈꯤꯒꯦ ꯍꯥꯏꯕ꯭ꯔꯣ ꯍꯥ?" "ꯑꯗꯨꯗꯤ ꯂꯥꯛꯑꯣ, ꯑꯕꯨꯡꯉꯣ, ꯅꯆꯟꯅꯨꯄꯤꯒ ꯂꯩꯔꯝꯃꯨ, ꯃꯊꯟꯇ ꯂꯩꯍꯟꯒꯅꯨꯀꯣ꯫" "ꯍꯣꯏ ꯏꯃꯥ꯫" "ꯌꯨꯝꯒ ꯄꯥꯟꯗꯧꯕ ꯇꯜꯂꯦ ꯑꯩꯁꯦ, ꯏꯅꯝꯃꯗꯧꯅꯒ ꯇꯧꯔꯗꯤ ꯂꯣꯏꯔꯦꯍꯦ꯫" "ꯑꯗꯨꯒꯤꯗꯤ ꯀꯩꯝꯇ ꯈꯜꯂꯨꯅꯨꯍꯦ, ꯑꯩꯅ ꯐꯅꯕ ꯑꯗꯨꯝ ꯁꯤꯟꯒꯦ꯫" "ꯀꯃꯥꯏꯅ?" "ꯅꯔꯩꯗꯣ ꯍꯥꯟꯅꯅꯦ ꯊꯥꯡꯒꯣꯟꯅ ꯂꯦꯜꯂꯅꯤ, ꯑꯗꯨꯒ ꯅꯈꯣꯡ ꯅꯈꯨꯠꯇꯨꯅ ꯁꯥꯗꯟ ꯊꯥꯔꯒ ꯊꯥꯡꯅ꯫" "ꯌꯥꯔꯦꯍꯦ, ꯑꯩꯈꯣꯏ ꯇꯧꯖꯔꯣꯏ꯫ ꯅꯪꯗ ꯇꯥꯆꯧꯗꯧꯅ ꯇꯧꯔꯛꯀꯅꯨ꯫" "ꯑꯩꯒꯤꯗꯤ ꯅꯨꯄꯤ ꯐꯠꯇ꯭ꯔꯕ, ꯏꯃꯥ ꯏꯄꯥ ꯊꯤꯅ ꯇꯧꯔꯕ, ꯌꯨꯝ ꯊꯨꯒꯥꯏꯔꯕ, ꯇꯞ ꯇꯥꯏ ꯐꯨꯔꯒ ꯃꯄꯥꯝꯗ꯫ ꯐꯔꯕ, ꯑꯩꯅ ꯍꯥꯏꯕ ꯏꯜꯂꯕ, ꯃꯍꯥꯔꯥꯅꯤꯒꯨꯝꯅ ꯊꯝꯕꯤꯅꯤ, ꯅꯠꯇ꯭ꯔꯗꯤ꯫" "ꯑꯁꯦꯡꯕ꯭ꯔꯣꯅꯦ?" "ꯍꯣꯏꯅꯦ, ꯁꯦꯡꯉꯦꯅꯦ꯫" ꯑꯁꯨꯝꯅ ꯅꯨꯃꯤꯠ ꯈꯔꯅꯤ ꯍꯧꯈ꯭ꯔꯦ꯫ ꯇꯣꯅꯥꯟꯕ ꯃꯃꯥꯒ ꯃꯄꯥꯒꯅ ꯅꯨꯄꯤ ꯃꯄꯥꯝꯗꯒꯤ ꯂꯧꯔꯨꯔꯒ ꯌꯨꯝꯗ ꯃꯈꯣꯡꯗꯣ ꯂꯥꯌꯦꯡꯕꯤꯗꯨꯅ ꯅꯥꯕ ꯐꯔꯝꯃꯤ꯫ ꯍꯧꯖꯤꯛꯇꯤ ꯇꯣꯅꯥꯟꯕ ꯂꯝꯍꯥꯏꯕꯤꯒꯤ ꯐꯠꯇꯕ ꯃꯌꯥꯝꯗꯣ ꯂꯣꯏꯅ ꯈꯪꯂꯛꯂꯦ꯫ ꯃꯥꯅ ꯑꯙꯥ ꯃꯣꯔꯥ ꯆꯨꯔꯨꯕꯗꯨꯁꯨ ꯆꯨꯗ꯭ꯔꯦ, ꯑꯗꯨꯅ ꯂꯝꯍꯥꯏꯕꯤꯒꯤ ꯃꯅꯥꯛꯇꯁꯨ ꯆꯠꯇ꯭ꯔꯦ꯫ ꯃꯃꯤꯡ ꯄꯟꯕ ꯌꯥꯈꯤꯗ꯭ꯔꯦ꯫ ꯈꯔ ꯂꯩꯔꯒꯗꯤ ꯂꯝꯍꯥꯏꯕꯤꯁꯨ ꯌꯥꯝꯅ ꯀꯟꯅ ꯅꯥꯔꯛꯇꯨꯅ ꯑꯔꯨꯕ ꯐꯤꯕꯝ ꯑꯃꯗ ꯂꯥꯌꯦꯡꯉꯤ ꯍꯥꯏꯕ ꯄꯥꯎ ꯇꯥꯔꯝꯃꯤ꯫ ꯑꯗꯨ ꯐꯥꯎꯕꯗ ꯇꯣꯅꯥꯟꯕꯗꯤ ꯃꯋꯥ ꯂꯧꯗꯨꯅ ꯂꯩꯈ꯭ꯔꯦ꯫ "ꯏꯃꯥ, ꯏꯃꯥ, ꯁꯤꯗ ꯑꯃꯨꯛꯇ ꯂꯥꯛꯑꯣ꯫" "ꯀꯩꯗꯧꯔꯒꯦ ꯏꯕꯦꯝꯃ? ꯀꯩ ꯍꯥꯏꯅꯤꯡꯒꯦ ꯅꯪꯕꯣ?" "ꯏꯃꯥ, ꯑꯩ ꯇꯥꯆꯧꯒꯤ ꯃꯅꯥꯛꯇ ꯑꯃꯨꯛꯇ ꯊꯤꯟꯕꯤꯌꯨ꯫ ꯊꯤꯟꯕ ꯇꯜꯂꯒꯅ ꯃꯥꯕꯨ ꯑꯩꯒꯤ ꯏꯅꯥꯛꯇ ꯑꯃꯨꯛꯇ ꯀꯧꯕꯤꯌꯨ꯫ ꯑꯩꯅ ꯇꯥꯆꯧꯒꯤ ꯃꯐꯝꯗ ꯌꯥꯝꯅ ꯂꯥꯟꯈ꯭ꯔꯦ꯫ ꯑꯩ ꯇꯥꯆꯧꯒꯤ ꯃꯈꯣꯡ ꯄꯥꯏꯗꯨꯅ ꯑꯃꯨꯛꯇ ꯈꯣꯏꯔꯝꯂꯝꯒꯦ ꯏꯃꯥ꯫" ꯇꯣꯅꯥꯟꯕꯗꯨꯕꯨ ꯏꯃꯥꯅ ꯄꯥꯎꯗꯤ ꯐꯅ ꯌꯥꯝꯅ ꯆꯦꯟꯈꯤꯕꯅꯤꯅꯦ꯫ "ꯃꯥ ꯂꯥꯛꯑꯔꯣꯏ꯫ ꯑꯩ ꯈꯪꯉꯤ꯫ ꯃꯥ ꯂꯥꯛꯑꯔꯣꯏ ꯏꯃꯥ꯫ ꯑꯩꯕꯨ ꯇꯥꯆꯧꯒꯤ ꯃꯅꯥꯛꯇ ꯑꯃꯨꯛꯇ ꯊꯤꯟꯕꯤꯌꯨ ꯏꯃꯥ꯫" ꯀꯔꯤꯅꯣ ꯑꯩꯅ ꯇꯧꯗꯣꯏꯁꯤꯕꯣ? ꯃꯃꯥ ꯑꯩꯅ ꯐꯠꯇꯕꯅ ꯏꯆꯥꯁꯤꯁꯨ ꯐꯠꯇꯕ ꯏꯆꯥ ꯑꯃ ꯑꯣꯏꯍꯟꯕꯗ ꯅꯠꯇꯅ ꯐꯠꯇꯕꯤ ꯃꯃꯧ, ꯐꯠꯇꯕ ꯅꯨꯄꯤ ꯑꯃꯁꯨ ꯑꯣꯏꯍꯜꯂꯨꯔꯕꯅꯤꯀꯣ꯫ ꯃꯗꯨꯒꯤ ꯃꯍꯩꯗꯨꯅ ꯉꯁꯤꯗꯤ ꯑꯩꯒꯤ ꯏꯆꯥꯁꯤꯗ ꯂꯣꯏꯅ ꯄꯥꯜꯂꯔꯦꯗꯣ꯫ "ꯏꯃꯥ, ꯑꯩ ꯇꯥꯆꯧꯒꯤ ꯃꯅꯥꯛꯇ ꯊꯤꯜꯂꯣ ꯏꯃꯥ꯫" "ꯀꯃꯥꯏꯅ ꯊꯤꯜꯂꯣ ꯍꯥꯏꯕꯅꯣ? ꯏꯆꯥꯗꯤ ꯍꯧꯒꯠ ꯀꯥꯡꯈꯠꯄ ꯐꯥꯎꯕ ꯉꯝꯗꯅ꯫" "ꯑꯗꯨꯗꯤ ꯏꯃꯥ, ꯏꯀꯨꯕꯣꯛꯀ ꯏꯅꯦꯝꯕꯣꯛꯀꯗꯣ ꯑꯃꯨꯛꯇ ꯀꯧꯕꯤꯌꯨ꯫ ꯏꯃꯥ ꯏꯄꯥ ꯁꯛꯅ ꯁꯦꯕꯥ ꯇꯧꯗꯨꯅ ꯑꯣꯏꯅꯖꯒꯗꯕ ꯑꯩꯅ ꯐꯠꯇꯕꯤ, ꯍꯤꯡꯆꯥꯕꯤ ꯑꯃꯒꯤ ꯁꯛꯇꯝ ꯂꯧꯗꯨꯅ ꯌꯥꯝ ꯊꯤꯅ ꯇꯧꯈꯤꯕꯅꯤ꯫ ꯏꯃꯥꯒꯤ ꯂꯝꯍꯥꯏꯕꯤ, ꯃꯁꯤ ꯄꯨꯝꯕ ꯏꯃꯥꯅ ꯁꯣꯏꯕꯅꯤ꯫ ꯍꯣꯏ, ꯍꯣꯏ, ꯑꯩ ꯏꯁꯥꯃꯛ ꯃꯌꯨꯝꯗ ꯆꯠꯇꯨꯅ ꯂꯥꯜꯂꯦ ꯍꯥꯏꯅ ꯀꯧꯔꯨꯒꯦꯀꯣ꯫ ꯁꯦ, ꯄꯣꯊꯥꯔꯝꯃꯨꯀꯣ, ꯏꯆꯥ ꯀꯩꯁꯨ ꯇꯧꯔꯣꯏ꯫" ꯃꯃꯥꯗꯨꯅ ꯇꯣꯅꯥꯟꯕꯒꯤ ꯃꯌꯨꯝ ꯆꯠꯇꯨꯅ ꯍꯥꯏꯖꯕꯗꯒꯤ ꯃꯣꯏ ꯄꯨꯟꯅ ꯂꯣꯏꯅ ꯂꯥꯛꯂꯝꯃꯤ꯫ ꯑꯗꯨꯕꯨ ꯃꯇꯝ ꯑꯗꯨ ꯊꯦꯡꯃꯟꯈꯤꯕꯅ ꯂꯝꯍꯥꯏꯕꯤꯗꯤ ꯊꯋꯥꯏ ꯊꯥꯕꯅ ꯍꯥꯜꯂꯝꯃꯤ꯫ ꯑꯗꯨꯕꯨ ꯇꯣꯅꯥꯟꯕꯅ ꯂꯝꯍꯥꯏꯕꯤꯒꯤ ꯃꯊꯧ ꯃꯉꯝꯗꯤ ꯃꯄꯨꯔꯣꯏꯕ ꯑꯃ ꯑꯣꯏꯅ ꯌꯨꯝꯗ ꯄꯨꯔꯛꯇꯨꯅ ꯂꯣꯏꯁꯤꯟꯕꯤꯔꯝꯃꯤ꯫ ꯑꯗꯨꯕꯨ ꯇꯣꯅꯥꯟꯕꯒꯤ ꯃꯃꯤꯠꯇꯒꯤ ꯃꯄꯤ ꯃꯔꯤꯛ ꯑꯃ ꯐꯥꯎꯕꯗꯤ ꯇꯥꯈꯤꯗꯦ꯫ ꯑꯁꯨꯝꯅ ꯊꯥ ꯈꯔ ꯍꯧꯈ꯭ꯔꯦ꯫ ꯍꯧꯖꯤꯛꯇꯤ ꯇꯣꯅꯥꯟꯕ ꯑꯕꯨꯡꯉꯣꯒ ꯄꯥꯗꯨꯅ ꯃꯃꯥ ꯃꯄꯥꯅ ꯍꯥꯏꯕ ꯏꯟꯗꯨꯅ ꯊꯕꯛ ꯏꯪꯈꯥꯡ ꯁꯨꯗꯨꯅ ꯌꯥꯝꯅ ꯅꯨꯡꯉꯥꯏꯅ ꯄꯥꯟꯈꯤꯔꯝꯃꯤ꯫